ꯑꯩꯅꯅꯦ ꯔꯣꯁꯒꯨꯂꯥ ꯑꯃꯈꯛ ꯄꯤꯔꯨꯕꯗ ꯑꯩꯒꯤ ꯚꯤꯗꯤꯑꯣꯒꯤ ꯃꯇꯦꯡ ꯂꯧꯔꯒ ꯃꯥꯅ ꯍꯥꯏꯖꯔꯤꯕꯁꯦ ꯑꯁꯤꯁꯦ ꯊꯨꯡꯕꯁꯨ ꯑꯣꯏꯔꯁꯅꯨ꯫ ꯄꯥꯞ ꯄꯨꯅꯤꯀꯣ ꯏꯇꯩꯃ ꯅꯪ, ꯑꯩꯁꯦ ꯌꯥꯝ ꯐꯠꯇꯦ ꯅꯠꯇ꯭ꯔꯥ? ꯑꯗꯨꯒꯤ ꯃꯔꯛ ꯁꯠꯂꯒ ꯑꯩ ꯚꯤꯗꯤꯑꯣꯁꯨ ꯃꯇꯛ ꯃꯇꯛ ꯑꯗꯨꯝ ꯍꯥꯏ ꯃꯌꯥꯝ, ꯃꯌꯥꯝ ꯄꯨꯝꯅꯃꯛꯄꯨ ꯉꯁꯤꯒꯤ ꯑꯩꯒꯤ ꯑꯅꯧꯕ ꯚꯤꯗꯤꯑꯣꯁꯤꯗ ꯑꯃꯨꯛꯀꯁꯨ ꯍꯟꯅ ꯇꯔꯥꯝꯅ ꯑꯣꯛꯆꯔꯤ꯫ ꯃꯌꯥꯝ, ꯉꯁꯤꯗꯤ ꯑꯩꯅ ꯃꯃꯥꯡꯗ ꯏꯆꯥꯅꯨꯄꯤꯗ ꯑꯩꯅ ꯄ꯭ꯔꯦꯡ ꯇꯧꯈꯤꯕꯗꯣ, ꯑꯗꯨꯒꯤ ꯄ꯭ꯔꯦꯡꯗꯨꯒꯤ ꯃꯇꯥꯡꯗ ꯈꯖꯤꯛꯇꯪ ꯃꯌꯥꯝꯒ ꯋꯥꯔꯤ ꯈꯤꯇꯪ ꯁꯥꯟꯅꯁꯦꯅ ꯑꯩꯅ ꯚꯤꯗꯤꯑꯣꯁꯤ ꯄꯨꯖꯔꯛꯄꯅꯤ꯫ ꯑꯗꯨꯒ Q&A ꯈꯔꯁꯨ ꯑꯩ ꯑꯗꯨꯝ ꯄꯥꯊꯣꯛꯆꯔꯛꯀꯦ꯫ ꯑꯩ ꯑꯍꯥꯟꯕꯗ ꯑꯩꯅ ꯏꯆꯥꯅꯨꯄꯤꯗ ꯄ꯭ꯔꯦꯡ ꯇꯧꯈꯤꯕꯗꯣ ꯑꯇꯩ ꯀꯅꯥꯁꯨ ꯅꯠꯇꯦꯕ, ꯑꯩꯒꯤ ꯏꯆꯥꯅꯦꯕ, ꯑꯩꯈꯣꯏ ꯆꯤꯆꯦꯒꯤ ꯃꯆꯥꯅꯨꯄꯤꯅꯦꯕ꯫ ꯑꯗꯣ ꯏꯆꯦꯒꯤ ꯃꯆꯥ ꯍꯥꯏꯁꯤꯗꯤ ꯑꯩꯒꯤꯁꯨ ꯏꯆꯥꯅꯤꯗꯅ꯫ ꯑꯩꯅ ꯏꯆꯥꯅꯨꯄꯤꯗ ꯄ꯭ꯔꯦꯡ ꯇꯧꯕꯗꯣ ꯀꯩꯁꯨ ꯀꯥꯏꯗꯦ, ꯀꯩꯁꯨ ꯂꯥꯟꯗꯦ꯫ ꯑꯩꯅ ꯃꯉꯣꯟꯗ ꯉꯥꯡꯉꯤꯕ ꯁꯛꯏꯕ ꯖꯍꯥ ꯇꯧꯔꯤꯕꯗꯣ, ꯑꯗꯨ ꯄꯨꯝꯅꯃꯛꯇꯣ ꯑꯩ ꯄ꯭ꯔꯦꯡꯅꯦ ꯍꯥꯏꯅꯁꯨ ꯑꯩ ꯃꯃꯥꯡꯗ ꯃꯌꯥꯝꯗꯁꯨ ꯑꯗꯨꯝ ꯁꯤꯌꯥꯔ ꯇꯧꯖꯈꯤꯕꯅꯤ, ꯚꯤꯗꯤꯑꯣ ꯍꯧꯗ꯭ꯔꯤꯉꯩꯗ ꯑꯩꯅ ꯃꯌꯥꯝꯗꯁꯨ ꯑꯗꯨꯝ ꯍꯥꯏꯖꯈꯤꯕꯅꯦꯕ꯫ ꯑꯦꯛꯆꯨꯋꯦꯂꯤ ꯑꯩꯁꯦ ꯃꯉꯣꯟꯗ ꯆꯤꯆꯦꯅ ꯂꯨꯄꯥ 50 ꯄꯤꯔꯝꯕꯗꯣ, ꯑꯗꯨꯒꯤ ꯃꯇꯥꯡꯗꯣ ꯊꯣꯛꯅꯕ ꯍꯥꯏꯅ ꯑꯩꯅ ꯃꯇꯝ ꯃꯅꯝ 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 ꯋꯥꯁꯦ ꯍꯪꯖꯜꯂꯒꯅꯦ, ꯃꯉꯣꯟꯗ ꯍꯥꯏꯖꯜꯂꯒ, ꯃꯉꯣꯟꯗ ꯁꯥꯎꯍꯜꯂꯒ, ꯑꯗꯨꯒꯤ ꯃꯇꯥꯡꯗꯣ ꯊꯣꯛꯂꯛꯅꯕ ꯍꯥꯏꯅ ꯑꯩꯅ ꯚꯤꯗꯤꯑꯣꯁꯦ ꯁꯦꯝꯕꯅꯦꯕ꯫ ꯑꯗꯨꯒꯤ ꯃꯇꯥꯡꯗꯨꯒꯤ ꯑꯣꯏꯗꯣꯏꯅꯤ ꯍꯥꯏꯅꯁꯨ ꯑꯩꯅ ꯃꯌꯥꯝꯗꯁꯨ ꯃꯃꯥꯡꯗ ꯑꯩꯅ ꯍꯥꯏꯖꯈꯤꯕꯅꯦꯕ꯫ ꯏꯆꯥꯅꯨꯄꯤꯗꯣ ꯌꯥꯝꯅ ꯄꯪꯖꯩꯌꯦꯕ, ꯀꯩꯁꯨꯝꯇ ꯅꯤꯡꯉꯝ ꯄꯨꯉꯝꯖꯗꯕ, ꯃꯤꯉꯣꯟꯗ ꯀꯩꯁꯨꯝ ꯍꯥꯏꯖꯕ ꯉꯝꯖꯗꯕ, ꯅꯤꯡꯉꯝ ꯄꯨꯉꯝꯖꯗꯕꯅꯦꯕ꯫ ꯑꯗꯨ ꯑꯗꯨꯝ ꯑꯩꯅ ꯑꯗꯨꯝ ꯃꯉꯣꯟꯗ, ꯍꯥꯏꯗꯤ ꯃꯥꯁꯦ ꯁꯥꯎꯒꯟꯗꯦꯕꯅꯦ ꯈꯪꯕ꯭ꯔꯥ? ꯑꯩꯅ ꯃꯉꯣꯟꯗ ꯁꯥꯎꯅꯕ ꯑꯩꯅ ꯌꯥꯝ ꯀꯟꯅ ꯍꯖꯥꯔ ꯑꯃ ꯍꯣꯠꯅꯔꯁꯨ ꯃꯥ ꯁꯨꯡꯁꯥꯎ ꯁꯥꯎꯔꯣꯏꯕ ꯈꯪꯕ꯭ꯔꯥ? ꯑꯗꯣ ꯑꯩ ꯈꯪꯉꯦꯕ, ꯑꯩ ꯍꯥꯟꯅꯗꯒꯤ ꯄꯤꯛꯏꯉꯩꯗꯒꯤ ꯂꯣꯏꯅꯔꯛꯄ ꯑꯉꯥꯡꯅꯦꯕ꯫ ꯑꯩꯅ ꯌꯨꯝ ꯄꯥꯟꯗ꯭ꯔꯤꯉꯩꯗꯩ ꯁꯨꯝꯅꯦ ꯆꯤꯆꯦ ꯍꯣꯏꯗ ꯑꯩ ꯌꯥꯝ ꯂꯩꯔꯝꯃꯦꯕ꯫ ꯑꯗꯣ ꯑꯉꯥꯡꯗꯨꯒ ꯑꯗꯨꯝ ꯑꯩ ꯑꯗꯨꯝ ꯍꯥꯟꯅꯗꯒꯤ ꯂꯣꯏꯅꯅ ꯂꯩꯔꯛꯄꯅꯤꯅ ꯑꯩꯅ ꯈꯪꯉꯦꯕ, ꯑꯉꯥꯡꯗꯣ ꯀꯃꯥꯏꯅ ꯇꯧꯔꯤ ꯍꯥꯏꯗꯣ ꯑꯩꯅ ꯈꯪꯉꯦꯕ꯫ ꯑꯗꯨꯅ ꯑꯩꯅ ꯃꯉꯣꯟꯗ ꯄꯩꯁꯥ, ꯄꯩꯁꯥ ꯍꯥꯏꯅ ꯇꯧꯗ꯭ꯔꯤꯗ ꯉꯥꯡꯉꯤꯗꯣ, ꯂꯨꯄꯥ 50 ꯃꯃꯥꯅ, ꯃꯣꯏ ꯃꯃꯥꯅ ꯂꯨꯄꯥ 50 ꯄꯤꯔꯝꯕꯗꯣ, ꯑꯗꯨꯒꯤ ꯄꯩꯁꯥꯗꯨꯗ ꯄꯨꯊꯣꯛꯑ ꯉꯥꯡꯉꯤꯗꯣ, ꯑꯗꯨꯒꯤ ꯄꯩꯁꯥꯗꯣ ꯀꯔꯤꯒꯨꯝꯕ ꯂꯧꯔꯨꯕ ꯇꯥꯔꯒꯗꯤꯅꯦ, ꯃꯥ ꯁꯣꯏꯗꯅꯃꯛꯀꯤ ꯃꯃꯣꯟ ꯅꯨꯡꯉꯥꯏꯔꯣꯏ ꯍꯥꯏꯗꯣ, ꯑꯗꯣ ꯑꯩ ꯈꯪꯅ ꯑꯗꯨꯒꯤ ꯄꯩꯁꯥꯗꯨꯒꯤ ꯃꯔꯝꯗ ꯊꯣꯛꯅꯕ ꯍꯥꯏꯅ ꯑꯩꯅ ꯋꯥꯗꯣ ꯉꯥꯡꯕꯅꯦꯕ꯫ ꯑꯗꯣ ꯑꯩꯅ ꯑꯗꯨꯝ ꯚꯤꯗꯤꯑꯣꯁꯦ ꯉꯁꯤ ꯃꯌꯥꯝꯗ ꯁꯤꯌꯥꯔ ꯇꯧꯖꯔꯛꯏꯁꯤꯅ ꯑꯃꯨꯛ ꯀꯩꯒꯤꯅꯣ ꯍꯥꯏꯔꯒꯗꯤ, ꯃꯥꯅ ꯑꯩꯈꯣꯏ ꯌꯨꯝꯗ ꯂꯩꯔꯤꯉꯩꯗꯅꯦ, ꯍꯟꯗ꯭ꯔꯤꯉꯩꯗ, ꯍꯧꯖꯤꯛꯄꯨꯗꯤ ꯍꯟꯈ꯭ꯔꯦ ꯍꯥꯏꯕꯅꯦ꯫ ꯃꯥꯅ ꯍꯟꯗ꯭ꯔꯤꯉꯩꯗ ꯃꯉꯣꯟꯗ ꯑꯗꯨꯝ ꯆꯤꯆꯦꯒꯤ ꯐꯣꯟ ꯂꯥꯛꯏꯕꯅꯦ꯫ ꯑꯗꯣ ꯑꯗꯨꯝ ꯍꯥꯏꯗꯤ ꯆꯤꯆꯦꯅꯕꯨꯗꯤ ꯁꯤꯒꯤ ꯃꯔꯝꯗ, ꯚꯤꯗꯤꯑꯣꯒꯤ ꯃꯔꯝꯗ ꯀꯩꯁꯨ ꯍꯥꯏꯔꯛꯇꯦꯕꯅꯦ꯫ ꯃꯥꯒꯤ ꯑꯗꯨꯝ ꯐꯣꯟ ꯂꯥꯛꯏꯕ, ꯑꯗꯨꯝ ꯋꯥꯔꯤ ꯑꯗꯨꯝ ꯁꯨꯅꯩꯌꯦꯕ, ꯑꯩꯒꯁꯨ ꯋꯥꯔꯤ ꯁꯨꯅꯩꯌꯦꯕꯅꯦ꯫ ꯑꯗꯣ ꯑꯗꯨꯝ ꯑꯗꯨ ꯃꯇꯝꯗꯨꯒ ꯁꯔꯛꯇꯨꯒꯅꯦ ꯆꯤꯆꯦꯒ, ꯆꯤꯆꯦꯒꯤ ꯃꯆꯦꯝꯍꯟ, ꯑꯩꯁꯨ ꯏꯆꯦ ꯀꯧꯔꯤꯑꯕꯅꯦ, ꯃꯍꯥꯛꯇꯣ ꯆꯤꯆꯦ ꯍꯣꯏꯗ ꯂꯥꯛꯄꯖꯥꯠꯅꯦ꯫ ꯑꯗꯨꯒ ꯆꯤꯆꯦꯒꯤ ꯃꯆꯦꯝꯍꯟꯗꯨꯅ ꯅꯨꯅꯨꯗ ꯍꯪꯉꯛꯑꯦ ꯍꯥꯏ, ꯈꯪꯕ꯭ꯔꯥ? "ꯅꯣꯏ ꯗꯣꯆꯥꯅ ꯅꯉꯣꯟꯗ ꯆꯦꯡ ꯄꯣꯔꯛꯇꯦ, ꯆꯦꯡ ꯄꯣꯔꯛꯎ ꯈꯣꯠꯂꯨ ꯀꯥꯏꯅ ꯇꯧꯅ ꯑꯗꯨꯝ ꯉꯥꯡꯕ꯭ꯔꯥ?" ꯍꯥꯏꯅ ꯍꯪꯉꯛꯑꯦ ꯍꯥꯏ, ꯈꯪꯕ꯭ꯔꯥ? ꯑꯗꯨꯒꯤꯗꯣ ꯅꯨꯅꯨꯅ ꯑꯩꯉꯣꯟꯗ ꯍꯥꯏꯕꯅꯤ ꯌꯥꯎꯍꯧꯔ, ꯗꯣꯆꯥ ꯃꯥꯟꯗꯣꯡꯅ ꯁꯨꯃꯥꯏꯅ ꯍꯥꯏꯔꯛꯑꯦꯅ, ꯈꯪꯕ꯭ꯔꯥ? ꯑꯗꯨꯅꯤ ꯃꯌꯥꯝ, ꯑꯗꯣ ꯑꯗꯨꯝ ꯑꯗꯨꯒꯤ ꯋꯥꯗꯨꯈꯛ ꯁꯦꯡꯗꯣꯛꯅꯤꯡꯕꯗꯒꯤ ꯑꯩꯅ ꯉꯁꯤ ꯚꯤꯗꯤꯑꯣꯁꯤ ꯅꯝꯖꯔꯛꯄꯅꯤ꯫ ꯑꯗꯣ ꯂꯥꯟꯅ ꯈꯟꯕꯤꯒꯅꯨ ꯏꯆꯦ, ꯏꯆꯦ ꯔꯥꯁꯣꯗꯅꯦꯕ ꯑꯩꯅ ꯍꯥꯏꯁꯦ꯫ ꯑꯗꯣ ꯏꯆꯦ ꯔꯥꯁꯣ, ꯑꯩꯉꯣꯟꯗ ꯑꯗꯨꯝ ꯑꯗꯨꯃꯥꯏꯅ ꯂꯥꯟꯅ ꯈꯟꯕꯤꯒꯅꯨ꯫ ꯅꯣꯏꯅꯁꯨ ꯑꯩꯁꯦ ꯈꯪꯉꯤꯅꯦꯕ ꯀꯃꯥꯏꯅ ꯇꯧꯔꯤꯅ ꯍꯥꯏꯗꯣ꯫ ꯑꯗꯣ ꯑꯩꯅ ꯉꯥꯡꯉꯤꯕ ꯁꯛꯏꯕ ꯄꯨꯝꯅꯃꯛꯇꯣ ꯄ꯭ꯔꯦꯡꯅꯦꯕ꯫ ꯑꯗꯨ ꯄ꯭ꯔꯦꯡ ꯍꯥꯏꯕꯗꯤ ꯀꯩꯅꯣ ꯍꯥꯏꯕꯗ ꯐꯥꯒꯤ ꯇꯧꯕꯅꯦꯕ, ꯃꯥꯕꯨ ꯁꯥꯎꯍꯟꯒꯦ ꯍꯥꯏꯅ ꯐꯥꯒꯤ ꯇꯧꯕꯅꯦꯕ꯫ ꯑꯗꯨꯅ ꯑꯗꯨꯝ ꯑꯩꯅꯁꯨ ꯑꯗꯨꯃꯥꯏꯅ ꯃꯉꯣꯟꯗ ꯑꯗꯨꯝ ꯉꯥꯡꯒꯗꯕꯁꯨ ꯅꯠꯇꯦ꯫ ꯑꯗꯨꯅꯤ ꯃꯌꯥꯝ, ꯑꯍꯥꯟꯕꯗꯁꯨ ꯑꯩꯅ ꯇꯁꯦꯡꯅ ꯃꯌꯥꯝꯗ ꯍꯥꯏꯖꯔꯝꯒꯦ, ꯑꯩꯅ ꯍꯧꯖꯤꯛ ꯚꯔꯥꯗ ꯂꯩꯔꯤꯁꯦ ꯑꯩꯈꯣꯏ ꯆꯤꯆꯦ ꯍꯣꯏ ꯑꯍꯥꯟꯕꯗ ꯔꯦꯟ ꯂꯧꯗ꯭ꯔꯤꯉꯩ ꯃꯇꯝꯗ ꯆꯤꯆꯦꯁꯨ ꯏꯕꯥꯏꯁꯨ ꯑꯗꯨꯝ ꯂꯥꯛꯑꯝꯃꯤꯗꯅ ꯁꯤꯗ, ꯑꯗꯨꯝ ꯂꯥꯛꯏꯌꯦꯕ꯫ ꯑꯗꯨꯒ ꯑꯩꯈꯣꯏ ꯏꯕꯥꯏꯗꯤ ꯑꯗꯨꯝ ꯃꯤꯉꯣꯟꯗ ꯌꯥꯝꯅ ꯀꯩꯅꯣ ꯇꯧꯕ, ꯍꯥꯏꯕꯗꯤ ꯃꯤꯒꯤ ꯃꯔꯜ ꯁꯣꯛꯅꯤꯡꯗꯕꯒꯨꯝꯕ꯫ ꯑꯩꯈꯣꯏ ꯏꯕꯥꯏꯗ ꯑꯩꯅꯅꯦ ꯂꯣꯁꯀꯨꯂꯥ ꯑꯃꯈꯛ ꯄꯤꯔꯨꯕꯗꯅꯦ ꯏꯕꯥꯏꯅ ꯑꯩꯉꯣꯟꯗ ꯂꯣꯁꯀꯨꯂꯥ 10 ꯄꯤꯔꯛꯀꯅꯦꯕ꯫ ꯑꯗꯨꯒꯨꯝꯕ ꯃꯤꯅꯦꯕ ꯑꯩꯈꯣꯏ ꯏꯕꯥꯏꯁꯦ꯫ ꯑꯗꯨꯅ ꯃꯌꯥꯝ, ꯆꯤꯆꯦ ꯍꯣꯏ ꯏꯕꯥꯏ ꯍꯣꯏ ꯑꯗꯨꯝ ꯑꯩꯈꯣꯏ ꯌꯨꯝꯗ ꯑꯗꯨꯝ ꯍꯦꯛ ꯍꯦꯛ ꯂꯥꯛꯑꯝꯃꯤꯗꯅ ꯃꯃꯥꯡꯗ꯫ ꯍꯧꯖꯤꯛꯁꯨ ꯑꯗꯨꯝ ꯂꯥꯛꯏꯌꯦꯕ, ꯂꯥꯛꯇꯦ ꯍꯥꯏꯕꯒꯤ ꯋꯥꯔꯤ ꯅꯠꯇꯦ, ꯍꯧꯖꯤꯛꯁꯨ ꯑꯗꯨꯝ ꯂꯥꯛꯏꯌꯦꯕꯀꯣ꯫ ꯑꯗꯣ ꯃꯃꯥꯡꯗ ꯂꯥꯛꯑꯝꯕꯗꯣ ꯑꯗꯨꯒꯤꯗꯣ ꯑꯩꯈꯣꯏ ꯏꯕꯥꯏꯅꯅꯦ ꯌꯥꯗꯗꯅꯅꯦ ꯆꯤꯆꯦꯗꯅꯦ ꯆꯦꯡ ꯐꯥꯎꯕ ꯊꯤꯟꯕꯤꯔꯛꯏꯅꯦꯕ ꯑꯩꯒꯤ ꯌꯨꯝꯗ꯫ ꯑꯗꯣ ꯑꯩ ꯑꯗꯨꯝ ꯉꯁꯤ ꯃꯌꯥꯝꯗ ꯇꯁꯦꯡꯅ ꯑꯗꯨꯝ ꯍꯥꯏꯖꯔꯕꯅꯤ, ꯆꯦꯡ ꯐꯥꯎꯕ ꯄꯤꯕꯤꯔꯛꯏꯕꯅꯦ, ꯈꯪꯕ꯭ꯔꯥ? ꯆꯦꯡꯁꯨ ꯄꯨꯔꯒ ꯂꯥꯛꯏ꯫ ꯑꯗꯒꯤ ꯃꯌꯥꯝꯗꯁꯨ ꯑꯩꯅ ꯃꯔꯛꯇ ꯍꯤꯟꯖꯥꯡ ꯅꯥꯄꯤ ꯀꯔꯤ ꯀꯔꯥ ꯄꯨꯔꯛꯄꯗꯨꯗꯤ ꯑꯗꯨꯝ ꯗꯦꯂꯤ ꯑꯗꯨꯝ ꯃꯌꯥꯝꯗ ꯑꯩꯅ ꯁꯤꯌꯥꯔ ꯇꯧꯔꯤꯅꯦ, ꯑꯩꯈꯣꯏ ꯆꯤꯆꯦꯅ ꯄꯨꯔꯛꯄꯅꯤ꯫ ꯑꯗꯒꯤ ꯑꯩꯒꯤ ꯅꯨꯄꯥꯅꯁꯨ ꯑꯗꯨꯝ ꯀꯥꯕꯨꯡꯒꯣꯁꯇ ꯖꯍꯥ ꯃꯊꯧ ꯑꯃꯒꯤ ꯆꯠꯄ ꯇꯥꯔꯁꯨꯅꯦ, ꯆꯤꯆꯦꯅ ꯑꯗꯨꯃꯥꯏꯅ ꯇꯧꯗꯅ ꯑꯩꯈꯣꯏꯗꯤ ꯑꯗꯨꯝ ꯃꯅꯥ ꯃꯁꯤꯡ ꯆꯥꯕꯁꯤ ꯌꯥꯝ ꯄꯥꯝꯃꯦꯕ, ꯑꯩꯁꯨ ꯄꯥꯝꯃꯦ, ꯑꯩ ꯅꯨꯄꯥꯁꯨ ꯄꯥꯝꯃꯦꯕ꯫ ꯑꯗꯨꯅ ꯑꯗꯨꯝ ꯆꯤꯆꯦꯅ ꯃꯅꯥ ꯃꯁꯤꯡ ꯀꯔꯤ ꯀꯔꯥꯡꯗꯣ ꯍꯦꯛꯅ ꯈꯣꯠꯇꯅ ꯆꯥꯝꯗ ꯑꯗꯨꯝ ꯑꯌꯥꯝ ꯄꯤꯔꯛꯏꯕ, ꯈꯪꯕ꯭ꯔꯥ? ꯑꯗꯨꯃꯥꯏꯅ ꯇꯧꯔꯤ ꯑꯩꯈꯣꯏꯁꯦ꯫ ꯑꯗꯣ ꯃꯌꯥꯝꯅ ꯂꯥꯟꯅ ꯈꯟꯕꯤꯒꯅꯨ꯫ ꯃꯌꯥꯝꯗꯕꯨꯗꯤ ꯍꯥꯏꯖꯕ ꯅꯠꯇꯦꯕ, ꯃꯌꯥꯝ ꯄꯨꯝꯅꯃꯛꯁꯨ ꯈꯪꯅꯩꯅꯤ, ꯌꯨꯇꯨꯕ ꯄꯥꯏꯕ ꯏꯆꯤꯟ ꯏꯅꯥꯎ ꯃꯌꯥꯝ ꯄꯨꯝꯅꯃꯛꯅꯗꯤ ꯈꯪꯉꯤꯅꯦꯕ ꯑꯁꯤꯒꯤꯁꯦ ꯄ꯭ꯔꯦꯡꯅꯦ ꯍꯥꯏꯗꯣ ꯈꯪꯉꯤꯅꯦꯕ꯫ ꯑꯗꯣ ꯄ꯭ꯔꯦꯡꯅꯤ ꯈꯪꯗꯕ ꯃꯤ ꯃꯌꯥꯝꯗꯅꯦꯕ ꯑꯩꯅ ꯍꯥꯏꯁꯦ꯫ ꯑꯁꯤꯒꯤꯁꯦ ꯂꯥꯟꯅ ꯈꯟꯕꯤꯒꯅꯨ꯫ ꯑꯩꯈꯣꯏ ꯑꯗꯨꯒꯨꯝꯕ ꯅꯠꯇꯕ ꯋꯥꯈꯜ ꯀꯔꯤꯝꯇ ꯈꯟꯅꯗꯦ꯫ ꯑꯩꯈꯣꯏ ꯌꯥꯝꯅ ꯅꯨꯡꯁꯤꯅꯅ ꯂꯩꯌꯦꯕꯀꯣ꯫ ꯑꯁꯤ ꯃꯌꯥꯝꯗ ꯑꯃ ꯍꯥꯏꯖꯅꯤꯡꯉꯦ꯫ ꯑꯗꯨꯒ ꯃꯌꯥꯝ, ꯅꯍꯥꯟꯒꯤ ꯚꯤꯗꯤꯑꯣꯗꯨꯗꯅꯦ ꯀꯃꯦꯟ ꯈꯔ ꯑꯗꯨꯝ ꯑꯩ ꯄꯥꯊꯣꯛꯄ ꯌꯥꯕ ꯀꯃꯦꯟ ꯑꯃꯅꯤ ꯑꯗꯨꯝ ꯄꯥꯊꯣꯛꯆꯔꯛꯀꯦ꯫ ꯑꯗꯨꯒ ꯀꯃꯦꯟꯗꯨꯒꯤ ꯃꯔꯛ ꯊꯠꯂꯒꯁꯨꯅꯦ ꯑꯩ ꯚꯤꯗꯤꯑꯣꯁꯨ ꯑꯗꯨꯝ ꯍꯥꯞꯆꯔꯛꯀꯦꯕ꯫ ꯃꯌꯥꯝꯅ ꯑꯗꯨꯝ ꯅꯠꯇ ꯅꯠꯇꯕ ꯋꯥ ꯑꯃꯅꯤꯁꯨ ꯑꯗꯨꯝ ꯍꯥꯏꯔꯛꯄ ꯌꯥꯎꯔꯦꯕꯀꯣ꯫ ꯃꯣꯏꯒꯤꯗꯣ ꯅꯠꯇꯕ ꯍꯥꯏꯗꯤ ꯑꯩꯉꯣꯟꯗ ꯆꯩꯕꯕꯨꯗꯤ ꯅꯠꯇꯕꯀꯣ, ꯑꯩꯒꯤ ꯐ꯭ꯌꯨꯆꯔꯒꯤ ꯈꯜꯂꯒ ꯃꯣꯏꯅ ꯑꯗꯨꯝ ꯍꯥꯏꯖꯔꯛꯄꯅꯦꯕ꯫ ꯑꯗꯨꯒꯤ ꯃꯔꯛ ꯊꯠꯂꯒ ꯑꯩ ꯚꯤꯗꯤꯑꯣꯁꯨ ꯃꯇꯛ ꯃꯇꯛ ꯑꯗꯨꯝ ꯍꯥꯞꯆꯔꯛꯀꯦꯕ꯫ ꯑꯗꯣ ꯃꯌꯥꯝ, ꯑꯩ ꯚꯤꯗꯤꯑꯣ, ꯑꯩ ꯀꯃꯦꯟꯁꯦ ꯅꯤꯡ ꯂꯣꯟꯗꯒꯤ ꯑꯣꯏꯅ ꯍꯧꯒꯠꯂꯒꯦꯕ꯫ ꯑꯍꯥꯟ ꯑꯍꯥꯟꯕ ꯂꯥꯛꯄ ꯀꯃꯦꯟꯗ ꯑꯗꯨ ꯍꯥꯟꯅ ꯄꯥꯖꯔꯛꯑꯒꯦꯕ꯫ ꯑꯗꯣ ꯑꯍꯥꯟꯕꯗ ꯇꯣꯝꯕꯤ ꯑꯥꯅꯜ ꯑꯁꯤ ꯁꯤꯁꯇꯔꯅꯤ, ꯑꯩꯉꯣꯟꯗꯒꯤꯗꯤ ꯈꯤꯇꯪ ꯃꯊꯛ ꯑꯣꯏꯔꯦ꯫ ꯁꯤꯁꯇꯔꯅꯤ꯫ ꯃꯥꯅ ꯍꯥꯏꯔꯛꯏꯕ, "ꯑꯩꯐꯥꯎ ꯅꯨꯡꯁꯤꯃꯟꯕꯅ ꯀꯞꯄꯦ"꯫ ꯆꯦꯅ "ꯑꯩꯐꯥꯎ ꯅꯨꯡꯁꯤꯃꯟꯅ ꯀꯞꯄꯦ"ꯅ ꯍꯥꯏꯁꯦ꯫ ꯑꯗꯣ ꯑꯩꯁꯨ ꯚꯤꯗꯤꯑꯣ ꯅꯝꯃꯤꯅꯦꯕꯀꯣ, ꯚꯤꯗꯤꯑꯣ ꯅꯝ ꯅꯝꯅ ꯑꯩꯁꯨ ꯀꯞꯄꯤꯌꯦꯕ, ꯈꯪꯕ꯭ꯔꯥ? ꯆꯤꯟꯗꯒꯤ ꯊꯣꯛꯈꯤꯕꯁꯤꯡꯗꯣ ꯑꯩ ꯍꯧꯖꯤꯛ ꯅꯤꯡꯁꯤꯡꯉꯨꯔꯒꯅꯦ, ꯈꯪꯕ꯭ꯔꯥ? ꯑꯗꯨꯝ ꯅꯨꯡꯉꯥꯏꯇꯦꯕ, ꯌꯥꯝ ꯊꯤꯅ ꯅꯨꯡꯉꯥꯏꯇꯦꯕ, ꯀꯞꯅꯤꯡꯉꯦꯕ, ꯈꯪꯕ꯭ꯔꯥ? ꯑꯗꯣ ꯀꯞꯁꯨ ꯀꯞꯄꯤꯅꯦ, ꯚꯤꯗꯤꯑꯣꯗꯁꯨ ꯑꯩ ꯍꯥꯏꯈꯤꯕꯅꯦꯕ, "ꯑꯩ ꯐꯥꯎꯕ ꯀꯞꯄꯦ"ꯅ ꯑꯩꯅ ꯍꯥꯏꯈꯤꯕꯅꯦꯕ꯫ ꯀꯔꯝꯕ ꯃꯇꯥꯡꯗ ꯀꯞꯄꯤꯅꯣ ꯍꯥꯏꯔꯒꯗꯤꯀꯣ, ꯃꯥꯅ ꯄꯩꯁꯥ ꯄꯤꯔꯛꯄꯒꯤ ꯃꯇꯥꯡꯗꯣ, ꯑꯗꯨꯒꯤ ꯃꯇꯦꯛꯇꯣ ꯚꯤꯗꯤꯑꯣ ꯌꯥꯎꯍꯧꯗꯕꯁꯦ ꯁꯥꯊꯤꯅ ꯅꯨꯡꯉꯥꯏꯇꯦꯕ, ꯈꯪꯕ꯭ꯔꯥ? ꯑꯗꯣ ꯃꯥꯅ ꯄꯩꯁꯥ ꯄꯤꯔꯛꯄꯒꯤ ꯃꯇꯥꯡꯗꯣ ꯁꯥꯊꯤꯅ ꯊꯃꯣꯏ ꯁꯣꯛꯑꯦ ꯍꯥꯏꯁꯤꯅꯤꯕ, ꯊꯃꯣꯏꯅ ꯀꯩꯅꯣꯝ ꯐꯥꯎꯔꯦ ꯍꯥꯏꯁꯤꯅꯤꯕ, ꯅꯨꯡꯉꯥꯏꯇꯕꯅ, ꯈꯪꯕ꯭ꯔꯥ? ꯑꯗꯨꯅꯤ ꯑꯩ ꯐꯥꯎꯕ ꯀꯞꯄꯤꯌꯦꯕꯀꯣ꯫ ꯑꯗꯩ ꯑꯦꯝ ꯔꯦꯕꯤꯅ "ꯄ꯭ꯔꯦꯈ꯭ꯔꯦ, ꯑꯉꯥꯡꯁꯦ ꯊꯃꯣꯏ ꯌꯥꯝꯅ ꯅꯨꯡꯁꯤꯈ꯭ꯔꯦ, ꯃꯍꯥꯛ ꯌꯥꯝ ꯐꯖꯩꯌꯦ, ꯖꯦꯀꯦꯠꯇꯣ" ꯍꯥꯏ꯫ ꯑꯗꯨ ꯃꯈꯥ, ꯍꯥꯏꯗꯤ ꯀꯃꯦꯟ ꯑꯁꯥꯡ ꯑꯁꯥꯡꯕꯗꯣ ꯀꯃꯦꯟ ꯃꯇꯦꯛ ꯃꯇꯦꯛ ꯑꯗꯨꯝ ꯄꯥꯔꯛꯀꯦꯕꯀꯣ꯫ ꯌꯥꯝꯅ ꯍꯦꯟꯖꯟꯅ ꯁꯥꯡꯈ꯭ꯔꯒꯗꯤ ꯚꯤꯗꯤꯑꯣꯁꯨ ꯃꯌꯥꯝ ꯁꯥꯡꯈ꯭ꯔꯅꯦꯕ꯫ ꯍꯧꯖꯤꯛ ꯍꯧꯖꯤꯛꯀꯤ ꯑꯣꯏꯅ ꯃꯤꯅꯤꯠ 8 ꯆꯠꯈ꯭ꯔꯦꯕ꯫ ꯑꯗꯣ "ꯄ꯭ꯔꯦꯈ꯭ꯔꯦ ꯑꯉꯥꯡꯁꯦ" ꯍꯥꯏꯌꯦ꯫ ꯍꯣꯏ, ꯃꯥꯅ ꯄꯦꯔꯤꯁꯦ ꯀꯩꯅꯣꯅꯦꯕ, ꯑꯩꯅ ꯄꯩꯁꯥ ꯂꯧꯕꯒꯤ ꯃꯇꯥꯡꯗꯣ, ꯑꯗꯨꯒꯤ ꯃꯇꯥꯡꯗꯨꯒꯤꯅꯦꯕ ꯃꯥꯅ ꯄꯦꯔꯛꯏꯁꯦ꯫ ꯑꯗꯣ ꯃꯃꯥꯡꯗꯗꯤ ꯃꯥ ꯍꯤꯒꯠꯅ ꯑꯗꯨꯝ ꯂꯩꯔꯝꯃꯦ, ꯑꯩꯅ ꯊꯤ ꯊꯤꯅ ꯉꯥꯡꯉꯤꯗꯣ ꯃꯥ ꯍꯤꯒꯠꯂꯦꯕ, ꯈꯪꯕ꯭ꯔꯥ? ꯑꯗꯨ ꯌꯥꯝꯅ ꯃꯥ ꯀꯩꯅꯣ ꯇꯧꯗꯦꯕ, ꯑꯩꯈꯣꯏꯒꯤ ꯑꯃꯈꯛ ꯂꯩꯇ꯭ꯔꯅꯦ, ꯑꯉꯥꯡ ꯑꯣꯏꯔꯁꯨ ꯀꯩꯅꯣ ꯇꯧꯗ꯭ꯔꯅꯦ, ꯃꯌꯥꯝꯅꯗꯤ ꯑꯗꯨꯝ ꯂꯩꯁꯥꯕꯤ ꯐꯥꯔꯦ ꯀꯔꯤ ꯀꯔꯥ ꯑꯗꯨꯝ ꯈꯜꯂꯝꯕꯁꯨ ꯌꯥꯏꯑꯕ꯫ ꯑꯗꯣ ꯑꯩꯈꯣꯏꯒꯤ ꯃꯤꯠꯇꯗꯤ ꯑꯉꯥꯡꯅꯦꯕ, ꯆꯍꯤ 16, 17 ꯑꯗꯨꯃꯥꯏꯅ ꯍꯥꯏꯔꯝꯃꯅꯤꯀꯣ꯫ ꯑꯩ ꯑꯉꯥꯡꯅꯦꯕ꯫ ꯑꯗꯣ ꯃꯥꯅ ꯄꯩꯁꯥ ꯄꯤꯕꯒꯤ ꯃꯇꯥꯡꯗꯣ, ꯑꯗꯨꯒꯤ ꯃꯇꯥꯡꯗꯨꯒꯅꯦꯕ ꯃꯥꯅ ꯄꯦꯈ꯭ꯔꯤꯁꯦ꯫ ꯑꯗꯒꯤ ꯕꯤꯅꯥꯁ ꯋꯥꯔꯅ ꯍꯥꯏꯔꯛꯏꯕ, "ꯑꯩꯕꯨ ꯄꯤ ꯇꯥꯏꯌꯦ"꯫ ꯍꯣꯏ ꯆꯦ, ꯑꯩꯁꯨ ꯀꯞꯄꯤꯅꯦꯕ꯫ ꯑꯗꯒꯤ ꯑꯗꯨꯝ ꯑꯦꯝ ꯔꯦꯕꯤꯁꯦ ꯀꯃꯦꯟ ꯃꯌꯥꯝ ꯍꯟꯖꯟ ꯍꯟꯖꯟ ꯑꯗꯨꯝ ꯍꯥꯏꯔꯛꯑꯦꯕꯀꯣ, ꯑꯗꯣ ꯑꯩ ꯄꯥꯊꯣꯛꯆꯔꯔꯣꯏꯒꯦ꯫ ꯑꯗꯒꯤ ꯂꯤꯟꯊꯣꯏ ꯊꯤꯅꯥꯝꯅ ꯍꯥꯏꯕ, "ꯄꯨꯛꯅꯤꯡ ꯅꯨꯡꯁꯤ" ꯍꯥꯏꯌꯦ꯫ ꯄꯨꯛꯅꯤꯡ ꯅꯨꯡꯁꯤ ꯍꯥꯏꯁꯦ ꯑꯗꯨꯝ ꯊꯃꯣꯏꯗꯣ ꯅꯨꯡꯉꯥꯏ, ꯍꯥꯏꯗꯤ ꯑꯗꯨꯝ ꯄꯨꯛꯅꯤꯡ ꯅꯨꯡꯁꯤ ꯍꯥꯏꯁꯦ ꯈꯪꯉꯤꯗꯅꯀꯣ꯫ ꯑꯗꯨꯅꯦꯕ ꯑꯩꯁꯨ ꯑꯗꯨꯝ ꯍꯥꯏꯗꯤ ꯌꯥꯝ ꯅꯨꯡꯉꯥꯏꯇꯦꯕ, ꯑꯩꯁꯨ ꯀꯞꯄꯤꯕꯀꯣ꯫ ꯑꯗꯣ ꯚꯤꯗꯤꯑꯣꯗꯣ ꯂꯧꯈꯩ ꯂꯧ ꯂꯣꯏꯔꯒꯅꯦ, ꯅꯨꯡꯉꯥꯏꯇꯕ, ꯌꯥꯝ ꯅꯨꯡꯉꯥꯏꯇꯕꯀꯣ꯫ ꯑꯗꯣ ꯑꯩꯒꯤ ꯅꯨꯄꯥꯗꯤꯅꯦ, ꯑꯩꯒꯤ ꯚꯤꯗꯤꯑꯣ ꯑꯌꯥꯝꯕ ꯌꯦꯡꯉꯦꯕꯀꯣ꯫ ꯌꯦꯡꯕꯁꯦ ꯃꯥꯗꯤ ꯚꯤꯗꯤꯑꯣ ꯌꯦꯡꯅꯤꯡꯅ ꯌꯦꯡꯕ ꯅꯠꯇꯦꯕ, ꯃꯥꯗꯤ ꯀꯃꯦꯟꯁꯤꯡꯗꯣ ꯑꯗꯨꯝ ꯄꯥꯕꯒꯤ ꯌꯦꯡꯕꯅꯦꯕ, ꯈꯪꯕ꯭ꯔꯥ? ꯑꯗꯨꯒ ꯑꯩꯅ ꯉꯥꯡꯈꯤꯕꯁꯤꯡꯗꯨꯗꯤ ꯃꯥꯁꯨ ꯇꯨꯝꯗꯦꯗꯅꯀꯣ, ꯃꯥꯁꯨ ꯑꯗꯨꯝ ꯇꯥꯏꯗꯅ꯫ ꯑꯗꯨꯅ ꯃꯥꯅ ꯍꯥꯏꯕ, ꯑꯩ ꯚꯤꯗꯤꯑꯣꯗꯣ ꯌꯦꯡꯗꯦ ꯍꯥꯏꯕꯅꯦ, ꯈꯪꯕ꯭ꯔꯥ? ꯑꯗꯨꯒꯤ ꯃꯇꯦꯛꯇꯣ, ꯑꯩꯅ ꯉꯥꯡꯅ ꯊꯤꯅ ꯆꯩꯅ ꯈꯣꯠꯅ ꯇꯧꯕꯒꯤ ꯃꯇꯦꯛꯇꯣ, ꯑꯗꯨꯒꯤ ꯃꯇꯦꯛꯇꯣ ꯃꯥ ꯁ꯭ꯀꯤꯞ ꯇꯧꯔꯒ ꯌꯦꯡꯉꯦ ꯍꯥꯏꯅ ꯍꯥꯏꯕꯅꯦ, ꯈꯪꯕ꯭ꯔꯥ? ꯅꯨꯡꯉꯥꯏꯇꯦ ꯍꯥꯏꯔꯤꯕꯅꯦ꯫ ꯑꯗꯒꯤ ꯃꯥ ꯍꯥꯏꯕ, "ꯏꯅꯥꯎ ꯀꯨꯏꯔꯦꯗ ꯀꯃꯦꯟꯀ ꯇꯧꯕ ꯉꯝꯗꯕ, ꯑꯗꯣ ꯃꯔꯛ ꯃꯔꯛꯇꯗꯤ ꯅꯕꯥꯏꯒꯤ ꯃꯣꯕꯥꯏꯜꯗꯒꯤ ꯇꯧꯕꯅꯤ, ꯁꯥꯎꯅꯨꯀꯣ" ꯍꯥꯏꯌꯦ꯫ ꯍꯣꯏ ꯆꯦ, ꯑꯩ ꯀꯩꯁꯨ ꯁꯥꯎꯖꯗꯦ꯫ ꯑꯗꯨꯝ ꯁꯨꯃꯥꯏꯅ ꯑꯗꯨꯝ ꯀꯃꯦꯟ ꯑꯗꯨꯝ ꯇꯧꯕꯤꯔꯛꯑꯣꯕ꯫ ꯀꯃꯦꯟ ꯈꯔ ꯑꯗꯨꯝ ꯌꯥꯝꯃꯒ, ꯑꯗꯒꯤ ꯂꯥꯏꯛ ꯈꯔ ꯑꯗꯨꯝ ꯌꯥꯝꯃꯒꯅꯦ, ꯋꯥꯈꯜ ꯑꯗꯨꯝ ꯅꯨꯡꯉꯥꯏꯌꯦꯕꯅꯦ꯫ ꯁꯨꯃꯥꯏꯅ ꯑꯗꯨꯝ ꯀꯃꯦꯟ ꯇꯧꯕꯤꯔꯛꯑꯣ ꯏꯆꯦ꯫ ꯑꯗꯒꯤ ꯁ꯭ꯋꯤꯇꯤꯅ ꯍꯥꯏꯔꯤꯕ, "ꯂꯩꯁꯥꯕꯤ ꯑꯣꯏꯔꯛꯄ ꯑꯉꯥꯡꯗꯨꯒ ꯑꯗꯨꯝꯅ ꯇꯧꯕꯤꯅꯨ, ꯑꯇꯣꯞꯄꯗ ꯇꯧ, ꯐꯠꯇꯦ ꯅꯪꯅ ꯇꯧꯔꯤꯗꯣ" ꯍꯥꯏꯌꯦ꯫ ꯑꯗꯣ ꯀꯩꯁꯨ ꯈꯟꯗꯦ, ꯀꯩꯁꯨ ꯍꯦꯟꯖꯟꯅ ꯊꯣꯏꯗꯣꯛꯅ ꯈꯟꯕꯤꯒꯅꯨ ꯅꯪꯁꯨ꯫ ꯑꯗꯨꯝ ꯀꯩꯁꯨ ꯅꯠꯇꯦ, ꯄ꯭ꯔꯦꯡꯅꯤ, ꯏꯆꯝ ꯆꯝꯕ ꯀꯩꯅꯣꯅꯤ, ꯀꯩꯁꯨ ꯅꯠꯇꯦꯕ꯫ ꯃꯥꯁꯨ ꯀꯩꯁꯨ ꯈꯟꯗꯦꯕ꯫ ꯑꯗꯒꯤ ꯅꯦꯛꯁꯇꯅ ꯅꯥꯂꯤꯅꯤ ꯑꯋꯣꯡ ꯁꯥꯝꯕꯝ, "ꯄ꯭ꯔꯦꯡ ꯈꯨꯇꯧꯁꯤꯗꯤ ꯌꯥꯝ ꯊꯤꯅ ꯉꯥꯡꯃꯜꯂꯤꯗ"꯫ ꯑꯗꯣ ꯀꯩ ꯍꯥꯏꯅꯤ, ꯑꯩꯒꯤ ꯆꯤꯟꯗ ꯑꯂꯥꯛ ꯑꯂꯥꯛꯄ ꯀꯣꯛꯁꯤꯒ ꯀꯔꯤ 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 ꯉꯥꯡꯈꯤꯅꯣ ꯑꯩ ꯀꯩꯁꯨꯀ ꯈꯪꯄꯣꯟꯇꯦꯕ꯫ ꯑꯗꯨꯝ ꯑꯩꯉꯣꯟꯗ ꯑꯩꯒꯤ ꯋꯥꯈꯜꯗ ꯑꯂꯥꯛ ꯑꯂꯥꯛꯄꯗꯨꯅꯦꯕ ꯑꯩꯅ ꯉꯥꯡꯈ꯭ꯔꯤꯁꯦ꯫ ꯑꯗ ꯀꯁꯥ ꯀꯄꯜꯅ ꯍꯥꯏꯕ, "ꯏꯆꯦ ꯑꯕꯦꯝꯃꯁꯦ ꯀꯞꯅꯤꯡꯉꯝꯒꯅꯤꯀꯣ, ꯀꯔꯤꯅꯣ ꯑꯩꯈꯣꯏ ꯗꯣꯟꯆꯥꯅ ꯇꯧꯔꯤꯁꯦ?" ꯑꯗꯣ ꯃꯥ ꯀꯞꯄꯤꯕ, ꯀꯞꯄꯤ ꯍꯥꯏꯁꯦ ꯄꯩꯁꯥ ꯄꯤꯕ ꯃꯇꯥꯡꯗꯣ, ꯑꯗꯨꯒꯤ ꯃꯇꯥꯡꯗꯣ ꯀꯞꯄꯤꯑꯕ꯫ ꯑꯗꯨꯗꯒꯤ ꯕꯥꯠꯔꯨꯝꯗ ꯑꯩꯅ ꯐꯤ ꯁꯨ, ꯀꯅꯥꯅ ꯁꯨꯗꯣꯏꯅꯣ, ꯅꯪꯅ, ꯅꯪꯒꯤ ꯃꯤꯅꯥꯏ ꯅꯠꯇꯦ ꯀꯥꯏꯅ ꯑꯩꯅ ꯆꯩꯈꯤꯕꯒꯤ ꯃꯇꯥꯡꯗꯣ, ꯑꯗꯨꯒꯤ ꯃꯇꯥꯡꯗꯨꯒ ꯃꯥꯅ ꯍꯥꯏꯕ, "ꯏꯁ ꯗꯣꯟꯆꯥ" ꯍꯥꯏꯅ ꯍꯥꯏꯔꯛꯄꯗꯣ ꯅꯨꯡꯁꯤꯗ꯭ꯔꯥ ꯇꯥꯕꯗ? ꯑꯗꯒꯤ ꯃꯊꯪꯗꯅ ꯇꯦꯁ ꯑꯣꯐ ꯁꯤꯜꯆꯔꯅ ꯍꯥꯏꯕ, "ꯃꯤꯑꯣꯠꯄꯤ ꯁꯥꯔꯤꯅꯤꯅꯦ"꯫ ꯃꯧ ꯐꯠꯇꯕꯤ, ꯃꯃꯥ ꯐꯠꯇꯕꯤ ꯍꯥꯏꯗꯣ ꯃꯃꯥ ꯑꯇꯣꯝꯕꯤꯒ ꯑꯣꯏꯒꯗꯕ ꯃꯤꯅꯤ ꯅꯠꯇ꯭ꯔꯅꯦ? ꯑꯗꯨꯅꯦꯕ꯫ ꯑꯗꯒꯤ ꯁꯥꯟꯗꯝ ꯄ꯭ꯔꯤꯌꯣꯕ꯭ꯔꯇꯥ, "ꯄꯥꯎ ꯑꯃꯠꯇ ꯂꯧꯖꯒꯦ ꯗꯣꯂꯨꯗ"꯫ ꯑꯁꯤꯕꯨꯗꯤ ꯃꯥꯅ ꯍꯥꯏꯔꯛꯄꯁꯦ, ꯑꯗꯨꯝ ꯀꯃꯦꯟꯁꯦ ꯑꯗꯨꯝ ꯄꯥꯊꯣꯛꯑꯝꯃꯒꯦꯀꯣ꯫ ꯃꯥꯒꯤ ꯃꯊꯧ ꯇꯥꯕꯒꯤ ꯀꯃꯦꯟꯅꯦꯕꯀꯣ꯫ ꯑꯗꯨꯅ ꯑꯍꯥꯟꯕꯗ ꯀꯩꯕ, ꯁꯥꯟꯗꯝ ꯄ꯭ꯔꯤꯌꯣꯕ꯭ꯔꯇꯥꯕꯨ ꯍꯟꯅ ꯍꯟꯅ ꯊꯥꯒꯠꯆꯔꯤ꯫ ꯑꯗꯨꯝ ꯑꯩꯒꯤ ꯚꯤꯗꯤꯑꯣꯒꯤ ꯃꯇꯦꯡ ꯂꯧꯔꯒ ꯃꯥꯅ ꯍꯥꯏꯖꯔꯤꯕꯁꯦ ꯑꯁꯤꯁꯦ ꯊꯨꯡꯕꯁꯨ ꯑꯣꯏꯔꯁꯅꯨ꯫ ꯃꯥꯅ ꯍꯥꯏꯕ ꯄꯥꯎ ꯑꯃꯇꯪ ꯂꯧꯖꯒꯦ꯫ ꯗꯣꯂꯨꯗ ꯈꯣꯡ ꯈꯨꯠ ꯁꯝꯕ ꯑꯣꯖꯥ ꯑꯃ ꯂꯩꯕꯗꯣ, ꯑꯗꯨꯒꯤ ꯗꯤꯇꯦꯜꯁ ꯈꯔ ꯈꯪꯖꯒꯦ, ꯁꯤꯁꯇꯔꯗꯒꯤ ꯃꯇꯦꯡ ꯄꯥꯡꯕꯤꯔꯣ ꯍꯥꯏ, ꯈꯪꯕ꯭ꯔꯥ? ꯑꯗꯣ ꯑꯗꯨꯒꯤ ꯗꯤꯇꯦꯜꯁ ꯍꯥꯏꯕꯨ ꯑꯩꯅ ꯃꯃꯥꯡꯗ ꯄꯤꯛꯅꯤꯛ ꯆꯠꯄꯒꯤ ꯕ꯭ꯂꯣꯛꯇꯅꯦ ꯑꯩꯅ ꯑꯗꯨꯝ ꯎꯠꯈꯤꯕꯅꯦꯕ, ꯁ꯭ꯋꯥꯏꯋꯥꯏꯁꯤꯒꯅꯤ ꯗꯣꯂꯨꯒꯤ ꯈꯣꯡ ꯈꯨꯠ ꯁꯝꯕ ꯈꯣꯠꯄ ꯀꯥꯏꯅ ꯑꯩꯅ ꯎꯠꯈꯤꯕꯗꯣ, ꯑꯗꯨ ꯑꯗꯨꯋꯥꯏꯋꯥꯏꯗꯨꯒꯅꯦꯕ꯫ ꯑꯗꯨ ꯃꯐꯝꯗꯣ ꯌꯥꯝ ꯊꯥꯞꯄꯦꯕ, ꯑꯩꯅ ꯈꯨꯠꯅ ꯂꯥꯝꯕ ꯐꯪꯗꯕ ꯃꯐꯝꯅꯦꯕ꯫ ꯄꯥꯎ ꯂꯧꯒꯗꯕꯁꯨ ꯑꯩꯒꯤ ꯈꯪꯅꯕ ꯖꯍꯥ ꯇꯍꯥꯗꯣ ꯑꯗꯨꯒꯤꯗꯣ ꯂꯩꯇꯦꯕ, ꯈꯪꯅꯗꯦꯕ꯫ ꯑꯗꯨꯅ ꯑꯩꯅ ꯑꯗꯨꯝ ꯈꯟꯖꯕꯗ ꯑꯩꯒꯤ ꯆꯦꯅꯦꯜꯁꯤꯗ ꯗꯣꯂꯨꯔꯣꯟ ꯁꯥꯏꯠꯀꯤ ꯏꯆꯤꯟ ꯏꯅꯥꯎ ꯌꯥꯎꯕ ꯃꯥꯜꯂꯦꯕ꯫ ꯃꯃꯥꯡꯗ ꯀꯃꯦꯟ ꯇꯧꯔꯛꯄꯗꯅꯦ ꯗꯣꯂꯨꯒꯤ ꯑꯗꯨꯋꯥꯏꯒꯤꯅꯤꯒꯁꯨ ꯑꯗꯨꯃꯥꯏꯅ ꯍꯥꯏꯔꯛꯄ ꯃꯥꯜꯂꯦ, ꯍꯥꯏꯔꯛꯄ ꯑꯗꯨꯃꯥꯏꯅ ꯎꯈꯤꯑꯕ꯫ ꯑꯗꯨꯒꯤꯗꯣ ꯀꯔꯤꯒꯨꯝꯕ ꯑꯗꯨꯝ ꯃꯥꯅ ꯀꯔꯤꯒꯨꯝꯕ ꯊꯦꯡꯅꯕꯤꯕ ꯇꯥꯔꯒꯗꯤ ꯑꯗꯨꯝ ꯄꯥꯎ ꯃꯥꯅ ꯍꯥꯏꯖꯔꯤꯕꯁꯦ ꯑꯁꯤꯝꯇꯪ ꯑꯗꯨꯝ, ꯀꯩ ꯍꯥꯏꯒꯅꯤ, ꯃꯇꯦꯡ ꯄꯥꯡꯕꯤꯌꯨ ꯍꯥꯏꯅ ꯍꯥꯏꯖꯅꯤꯡꯉꯦꯕ꯫ ꯑꯩꯁꯨ ꯋꯥ ꯉꯥꯡꯕꯁꯦ ꯀꯌꯥ ꯊꯣꯏꯅ ꯍꯩꯇꯦꯕ, ꯑꯗꯨꯅꯤ꯫ ꯑꯗꯒꯤ ꯕꯣꯕꯤꯇꯥ ꯑꯔꯤꯕꯝꯅ "ꯅꯨꯡꯉꯥꯏꯇꯦꯅꯦ, ꯀꯞꯈ꯭ꯔꯦ" ꯍꯥꯏꯌꯦ꯫ ꯍꯣꯏ, ꯅꯨꯡꯉꯥꯏꯇꯦꯕ꯫ ꯗꯤꯕꯤꯌꯥ ꯒꯨꯔꯨꯃꯌꯨꯝ, "ꯑꯉꯥꯡꯁꯦ ꯅꯝꯗꯅ ꯀꯞꯍꯜꯂꯦ" ꯍꯥꯏꯅ ꯍꯥꯏꯕ, ꯈꯪꯕ꯭ꯔꯥ? ꯑꯗꯨꯅꯤ, ꯃꯥ ꯀꯞꯄꯨ ꯌꯥꯒꯟꯗꯦꯕ, ꯑꯗꯨꯅ ꯅꯝꯅ ꯀꯞꯍꯜꯂꯤꯅꯦ, ꯑꯃꯨꯛ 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 ꯋꯥ ꯉꯥꯡꯉꯒꯅꯦ ꯑꯗꯨꯃꯥꯏꯅ ꯇꯧꯅ ꯀꯞꯍꯜꯂꯤꯅꯦꯕ꯫ ꯑꯁꯥ ꯄ꯭ꯔꯤꯌꯥ, "ꯌꯥꯝ ꯅꯨꯡꯉꯥꯏ ꯚꯤꯗꯤꯑꯣꯁꯦ, thank you." M ꯔꯦꯕꯤꯅ ꯑꯃꯨꯛ ꯑꯃꯨꯛꯀ ꯑꯃꯨꯛ ꯀꯃꯦꯟ ꯇꯧꯔꯛꯑꯦꯕꯀꯣ꯫ "ꯅꯣꯛꯅ ꯁꯨꯝ ꯂꯩꯌꯦ, ꯄꯩꯁꯥꯁꯨ ꯄꯤꯔꯤꯅꯦ, ꯅꯨꯡꯉꯥꯏꯇꯦꯌꯦ", ꯈꯪꯕ꯭ꯔꯥ? ꯑꯗꯨꯅꯦꯕ, ꯃꯥ ꯌꯥꯝꯅ ꯅꯣꯛꯀꯜꯂꯦꯕ, ꯈꯪꯕ꯭ꯔꯥ? ꯃꯤꯅ ꯃꯉꯣꯟꯗ ꯌꯥꯝ ꯊꯤꯅ ꯉꯥꯡꯉꯨꯔꯁꯨꯅꯦ, ꯃꯥ ꯅꯣꯛꯀꯜꯂꯦꯕ꯫ ꯃꯊꯪꯗꯅ ꯂꯩꯃ ꯉꯥꯡꯕꯝ, "ꯑꯍꯥꯟꯕꯗ ꯅꯨꯡꯉꯥꯏꯔꯨꯗ꯭ꯔꯦ ꯑꯉꯥꯡꯁꯦ" ꯍꯥꯏꯌꯦ꯫ ꯍꯣꯏ, ꯅꯨꯡꯉꯥꯏꯔꯨꯗ꯭ꯔꯦ꯫ ꯀꯣꯟꯅꯗꯕꯨꯗꯤ ꯃꯥ ꯀꯣꯏꯕ ꯈꯣꯠꯄ ꯈꯔ ꯄꯨꯊꯣꯛꯄꯤꯕꯗꯨꯒꯅꯦ ꯑꯗꯨꯝ ꯅꯨꯡꯉꯥꯏꯈꯔꯦ, ꯋꯥꯈꯜꯗꯣ ꯀꯥꯎꯊꯣꯛꯈ꯭ꯔꯦꯕ꯫ ꯁꯞꯅ ꯂꯥꯏꯁꯣꯝ, "ꯌꯥꯝ ꯅꯣꯛꯑꯦꯕꯣ, ꯏꯀꯥꯏꯔꯝꯃꯦ, ꯏꯀꯥꯏ ꯃꯥꯜꯂꯦ, ꯌꯥꯝ ꯅꯣꯛꯑꯦꯕꯣ, ꯏꯀꯥꯏ ꯃꯥꯜꯂꯦ" ꯍꯥꯏꯌꯦ꯫ ꯍꯣꯏ, ꯏꯀꯥꯏꯔꯝꯕꯁꯨ ꯌꯥꯏꯀꯣ꯫ ꯃꯊꯪꯗꯅ ꯑꯉꯣꯊꯣꯏ, ꯀꯩꯅꯣ, ꯃꯌꯥꯡꯂꯥꯝꯕꯝ, "ꯏꯇꯩꯃꯁꯦ ꯀꯩ ꯂꯝꯒꯤ ꯅꯤꯉꯣꯜꯅꯣ?" ꯍꯥꯏꯌꯦ꯫ ꯑꯩꯁꯦ ꯃꯪꯒꯣꯜꯄꯨꯔꯒꯤꯅꯤ꯫ ꯅꯦꯛꯁ ꯀꯃꯦꯟꯅ ꯅꯤꯅꯤ, "ꯌꯥꯝ ꯅꯨꯡꯉꯥꯏꯈ꯭ꯔꯦ ꯚꯤꯗꯤꯑꯣꯁꯦ, ꯁꯞꯄꯣꯔꯠ ꯇꯧꯃꯤꯟꯅꯁꯤ꯫" ꯍꯣꯏ, ꯇꯧꯃꯤꯟꯅꯁꯤ꯫ ꯑꯗꯨꯗꯒꯤ ꯌꯥꯔꯤꯕꯣꯟ ꯏꯆꯟꯅ ꯑꯩ ꯐꯥꯎ ꯀꯞꯈꯤꯅꯤꯕꯣ ꯑꯁꯦꯡꯕ ꯍꯥꯏꯌꯦ꯫ ꯀꯔꯝꯕ ꯃꯤꯅ ꯀꯞꯄꯣꯏꯗꯣꯏꯅꯣꯅꯦ? ꯑꯩꯅ ꯉꯥꯡꯉꯤꯕ ꯆꯩꯔꯤꯕ ꯈꯨꯇꯧꯗꯣ ꯑꯩ ꯑꯣꯏꯔꯁꯨ ꯀꯞꯅ ꯑꯣ ꯍꯣꯡ ꯀꯞꯄꯅꯤ ꯍꯥꯏꯕ꯫ ꯑꯗꯒꯤ ꯅꯦꯛꯁꯇꯅ ꯌꯦꯁ ꯈꯨꯃꯟ ꯆꯅꯨ, ꯆꯦ ꯅꯪ ꯉꯥꯏꯍꯥꯛ ꯃꯃꯥꯡꯗ ꯏꯗꯤꯠ ꯇꯧꯔꯝꯃꯤꯔꯣ ꯍꯥꯏ꯫ ꯍꯣꯏ, ꯑꯩ ꯑꯗꯨ ꯗꯤꯟꯗꯣ ꯌꯥꯝꯅ ꯕꯤꯖꯤ ꯑꯣꯏꯌꯦꯕ꯫ ꯑꯩ ꯏꯗꯤꯠ ꯇꯧꯔꯒ ꯈꯨꯗꯛ ꯈꯨꯗꯛꯇ ꯑꯗꯨꯝ ꯚꯤꯗꯤꯑꯣꯁꯦ ꯍꯥꯞꯈꯤꯕꯅꯦꯕ꯫ ꯑꯗꯨꯅ ꯑꯩ ꯚꯤꯗꯤꯑꯣꯁꯦ ꯑꯩꯒꯤ ꯏꯟꯇ꯭ꯔꯣꯗ ꯑꯩꯒꯤ ꯑꯃꯈꯛ ꯂꯩꯇ꯭ꯔꯅꯦ, ꯀꯁꯥꯔ ꯅꯤꯉꯣꯜꯒꯤ ꯑꯃꯈꯛ ꯊꯣꯛꯄꯗꯣ, ꯑꯗꯨꯒꯤꯗꯣ ꯃꯃꯥꯡꯗ ꯍꯥꯞꯀꯗꯕꯗꯣ ꯅꯤꯡꯂꯣꯝꯗ ꯆꯠꯈꯤꯕꯅꯦꯕ꯫ ꯑꯗꯣ ꯍꯧꯖꯤꯛꯇꯤ ꯑꯩꯅ ꯀꯛꯊꯠꯈ꯭ꯔꯕ ꯀꯩꯅꯣꯝꯗꯤ ꯇꯧꯕꯅꯦꯕ꯫ ꯑꯗꯣ ꯈꯪꯗꯦ, ꯑꯩ ꯚꯤꯗꯤꯑꯣꯗꯣ ꯌꯦꯡꯗꯕꯅꯤꯅ ꯈꯪꯗꯦ꯫ ꯑꯗꯣ ꯑꯗꯨꯒꯤ ꯗꯤꯟꯗꯨꯒꯤ ꯑꯣꯏꯅꯗꯤ ꯑꯩ ꯌꯥꯝ ꯕꯤꯖꯤ ꯑꯣꯏꯈꯤꯑꯕ꯫ ꯑꯗꯒꯤ ꯅꯦꯛꯁꯇꯅ ꯕꯂꯦ ꯊꯥꯡꯖꯝ, ꯏꯁꯇ꯭ꯔꯣꯕꯦꯔꯤ ꯐꯖꯅ ꯄꯥꯜꯂꯦ꯫ ꯍꯣꯏ, ꯐꯖꯔꯦ, ꯌꯥꯝ ꯐꯖꯔꯦ꯫ ꯇꯥꯅꯤꯌꯥ ꯁꯤꯡꯍ, ꯅꯨꯡꯉꯥꯏꯇꯦꯅꯦ ꯑꯉꯥꯡꯁꯦ ꯀꯞꯍꯟꯗꯅ ꯅꯪꯅ ꯇꯧꯔꯤꯁꯦ꯫ ꯍꯣꯏꯗꯣ, ꯀꯞꯅꯕ ꯍꯥꯏꯅ ꯇꯧꯔꯤꯅꯦꯕ꯫ ꯑꯩꯅ ꯇꯧꯔꯤꯗꯣ ꯀꯞꯅꯕ ꯍꯥꯏꯅ ꯇꯧꯔꯤꯅꯦꯕ꯫ ꯑꯦꯛꯁꯟ ꯁ꯭ꯇꯥꯔꯅ ꯍꯥ ꯍꯥ꯫ ꯑꯗꯒꯤ ꯅꯦꯛꯁꯇꯅ ꯔꯣꯁꯤ ꯈꯣꯟꯗ꯭ꯔꯥꯝ, ꯁꯨꯃꯥꯏꯅ ꯇꯧꯅꯨ, ꯁꯥꯎꯅꯤꯡꯉꯤ ꯃꯤ ꯂꯩꯁꯥꯕꯤꯗꯨꯒ꯫ ꯑꯗꯣ ꯉꯁꯤꯁꯤꯅ ꯑꯃꯨꯛ ꯅꯨꯡꯉꯥꯏꯕ ꯚꯤꯗꯤꯑꯣ ꯑꯇꯩ ꯂꯩꯇ꯭ꯔꯦ꯫ ꯂꯥꯁꯀꯤꯗꯣ ꯃꯤꯠꯇꯒꯤ ꯄꯤ ꯇꯥꯈꯤꯕ ꯈꯪꯍꯧꯗꯦ꯫ ꯑꯗꯨꯝ ꯀꯩꯗꯧꯅꯤ, ꯃꯣꯏꯗꯣ ꯍꯟꯒꯅꯦꯅ ꯍꯥꯏꯕꯗꯨꯒꯗꯤ, ꯑꯗꯒꯤ ꯑꯩꯅ ꯄ꯭ꯔꯦꯡꯁꯦ, ꯑꯩ ꯑꯗꯨꯃꯥꯏꯅ ꯄ꯭ꯔꯦꯡ ꯇꯧꯕ ꯈꯣꯠꯄꯁꯦ ꯑꯩ ꯇꯧꯖꯗ꯭ꯔꯤꯗꯅ꯫ ꯑꯗꯣ ꯑꯍꯥꯟꯕ ꯑꯩꯒꯤ ꯄ꯭ꯔꯦꯡ ꯑꯗꯨꯃꯥꯏꯅ ꯊꯤꯅ ꯉꯥꯡꯅ ꯈꯣꯠꯅ ꯇꯧꯕꯒꯤ ꯄ꯭ꯔꯦꯡꯗꯣ ꯃꯉꯣꯟꯗ ꯑꯣꯏꯅ ꯑꯣꯏꯔꯨꯔꯦ꯫ ꯑꯗꯨꯅꯤ ꯀꯩꯗꯧꯅꯤ, ꯄ꯭ꯔꯦꯡꯅ ꯍꯥꯏꯅ ꯇꯧꯁꯜꯂꯨꯔꯕꯅꯤꯅ ꯚꯤꯗꯤꯑꯣꯗꯣ ꯍꯥꯞꯅꯤꯡꯉꯦꯗꯅ, ꯑꯗꯨꯅ ꯚꯤꯗꯤꯑꯣꯗ ꯍꯥꯄꯛꯄꯅꯦꯕ꯫ ꯑꯗꯣ ꯂꯥꯁꯀꯤꯗꯣ ꯑꯩꯁꯨ ꯀꯞꯄꯤꯑꯕ꯫ ꯑꯅꯤꯗꯤꯇꯥ ꯁꯤꯡꯍ, ꯆꯦꯒꯤ ꯚꯤꯗꯤꯑꯣꯁꯦ ꯅꯨꯡꯉꯥꯏꯌꯦ, thank you. Hemavati Thokchom, ꯑꯩ ꯑꯗꯨꯝ ꯀꯞꯄꯦ ꯑꯩ꯫ ꯑꯗꯣ ꯑꯁꯤꯒꯤ ꯚꯤꯗꯤꯑꯣꯁꯦ ꯃꯤ ꯄꯨꯝꯅꯃꯛ ꯀꯞꯄꯤꯑꯕ, ꯍꯥꯏꯗꯤ ꯑꯉꯥꯡꯗꯨꯒꯤ ꯃꯑꯣꯡꯗꯣ ꯑꯗꯨꯒꯩꯗꯨꯒ ꯀꯞꯄꯤꯅꯤ ꯍꯥꯏꯕ, ꯃꯥꯅ ꯇꯧꯕ ꯈꯣꯠꯄ, ꯑꯩꯅ ꯌꯥꯝ ꯆꯩꯔꯒ ꯃꯥꯅ ꯇꯧꯖꯔꯤꯕ ꯃꯑꯣꯡꯗꯣ, ꯑꯗꯨꯒꯤ ꯃꯑꯣꯡꯗꯣ ꯀꯞꯄꯤꯅꯤ ꯍꯥꯏꯕ ꯃꯤꯁꯤꯡꯁꯦ꯫ ꯑꯗꯒꯤ ꯔꯠꯅꯥ ꯗꯦꯕꯤ, ꯎꯕꯗ ꯀꯞꯅꯤꯡꯉꯦ, ꯑꯩꯈꯣꯏꯁꯨ ꯊꯦꯝꯕ ꯐꯥꯎ, ꯑꯩꯈꯣꯏꯁꯨ ꯊꯦꯝꯕꯗꯧ ꯎꯕꯗ ꯑꯗꯨꯒꯨꯝꯕ ꯇꯧꯅꯨꯗ, ꯅꯨꯡꯉꯥꯏꯇꯦ, ꯌꯥꯝ ꯅꯨꯡꯁꯤ ꯑꯉꯥꯡꯗꯣ ꯍꯥꯏ꯫ ꯍꯣꯏ, ꯌꯥꯝ ꯅꯨꯡꯁꯤꯕꯅꯤ, ꯏꯆꯝ ꯆꯝꯖꯕꯅꯤ, ꯀꯩꯁꯨꯝ ꯈꯪꯖꯗꯕꯅꯦꯕ꯫ ꯑꯗꯒꯤ ꯁꯅꯥꯊꯣꯏ ꯑꯉꯣꯝ, ꯅꯨꯡꯉꯥꯏꯇꯦꯅꯦ, ꯀꯞꯈ꯭ꯔꯦ ꯏꯆꯦ꯫ ꯍꯣꯏ, ꯀꯞꯈ꯭ꯔꯦ, ꯑꯗꯣ ꯀꯞꯅꯕ ꯍꯥꯏꯅꯗꯤ ꯄ꯭ꯔꯦꯡꯗꯣ ꯇꯧꯕꯅꯤꯅ ꯀꯞꯍꯟꯗꯕꯗꯤ ꯌꯥꯗꯦꯗꯅ꯫ ꯑꯅꯤꯇꯥ ꯃꯩꯇꯩ, ꯅꯣꯏ ꯆꯦ ꯃꯆꯥꯅꯨꯄꯤꯁꯦ ꯀꯞꯄꯅ ꯂꯣꯏꯔꯦ꯫ ꯍꯣꯏ, ꯀꯞꯈ꯭ꯔꯦ, ꯌꯥꯝ ꯊꯤꯅ ꯀꯞꯈ꯭ꯔꯦ ꯃꯥ꯫ ꯁꯤꯝꯄꯜ ꯄ꯭ꯂꯦꯠ, ꯅꯨꯡꯉꯥꯏꯕꯤꯗꯦꯅꯦ, ꯄꯦꯊꯔꯦ, ꯖꯦꯀꯦꯠ ꯌꯥꯝ ꯄꯛꯆꯩ ꯍꯥꯏꯌꯦ꯫ ꯃꯥꯅ ꯄꯦꯊꯔꯛꯄꯩ ꯃꯇꯥꯡꯗꯨꯅꯦꯕ, ꯄꯦꯊꯔꯛꯄ ꯃꯇꯥꯡꯗꯣ ꯑꯩ ꯑꯃꯨꯛ ꯁꯥꯏꯠꯇ ꯑꯗꯨꯝ ꯎꯠꯂꯝꯒꯦꯕ꯫ ꯃꯥꯅ ꯄꯦꯊꯔꯛꯄ ꯃꯇꯥꯡꯗꯣ ꯌꯥꯝ ꯊꯤꯅ ꯅꯨꯡꯁꯤꯔꯤꯁꯦ꯫ ꯃꯇꯥꯡꯗꯣ ꯑꯩꯅ ꯄ꯭ꯔꯦꯡꯗꯣ ꯇꯧꯕ ꯂꯣꯏꯔꯒꯅꯦ, ꯆꯤꯆꯦꯗ ꯑꯩꯅ ꯍꯥꯏꯕ, ꯐꯣꯟ ꯇꯧꯔꯒ ꯍꯥꯏꯕ, "ꯆꯤꯆꯦ, ꯑꯩꯅ ꯉꯁꯤꯗꯤ ꯅꯨꯅꯨꯁꯦ ꯐꯖꯅ ꯀꯞꯍꯟꯈꯔꯦ, ꯄ꯭ꯔꯦꯡ ꯇꯧꯁꯜꯂꯒ ꯐꯖꯅ ꯀꯞꯍꯟꯈꯔꯦ"꯫ ꯑꯗꯣ ꯑꯩꯅ ꯋꯥꯔꯤꯗꯣ ꯍꯥꯏꯔꯦꯕ, ꯁꯨꯃꯥꯏꯅ ꯇꯧꯅ ꯍꯥꯏꯔꯒ ꯃꯥꯁꯦ ꯀꯞꯍꯜꯂꯤꯅꯦ ꯍꯥꯏꯅ꯫ ꯑꯗꯨꯒꯗꯤ ꯆꯤꯆꯦꯅ ꯍꯥꯏꯕ ꯈꯪꯕ꯭ꯔꯥ, ꯑꯗꯨꯒꯤ ꯚꯤꯗꯤꯑꯣꯗꯣ, ꯃꯥꯅ ꯄꯦꯕꯒꯤ ꯚꯤꯗꯤꯑꯣꯗꯣ ꯑꯗꯨꯒꯤ ꯃꯇꯦꯛ ꯈꯤꯇꯪ ꯊꯥꯔꯛꯑꯣ ꯍꯥꯏꯅ ꯍꯥꯏꯕ꯫ ꯑꯗꯨꯃꯥꯏꯅ ꯇꯧꯗꯅ ꯑꯩꯅ ꯑꯁꯤꯒꯤ ꯚꯤꯗꯤꯑꯣꯁꯦ ꯊꯥꯈꯤꯕꯅꯦꯕ ꯆꯤꯆꯦꯗ꯫ ꯑꯗꯣ ꯃꯣꯏꯅ ꯅꯣꯛꯈꯤꯕꯁꯤꯗꯤ ꯈꯪꯉꯕ꯫ ꯑꯗꯒꯤ ꯄꯤꯁꯛ ꯂꯧꯔꯦꯝꯕꯝꯅ "ꯌꯥꯝ ꯐꯖꯩꯌꯦ, ꯒꯨꯗ ꯅꯥꯏꯠ" ꯍꯥꯏꯌꯦ, ꯒꯨꯗ ꯅꯥꯏꯠ꯫ ꯄ꯭ꯔꯦꯝ ꯃꯩꯇꯩ 100M, "ꯅꯨꯡꯉꯥꯏꯇꯦ ꯑꯉꯥꯡꯁꯦ, ꯉꯥꯏꯍꯥꯛꯇꯪꯗꯨꯒ ꯈꯜꯂꯝꯗꯣꯏꯗꯣ ꯃꯥꯅ" ꯍꯥꯏꯌꯦ꯫ ꯑꯗꯨꯝ ꯑꯩꯁꯨꯅꯦ ꯆꯤꯡꯁꯤꯜꯂꯨꯕꯗ ꯃꯥꯅ ꯉꯥꯏꯍꯥꯛꯇꯪꯗꯨꯒ ꯈꯜꯂꯝꯗꯣꯏꯗꯣ, ꯑꯩꯗꯣ ꯆꯥꯏꯅ ꯇꯧꯔꯤꯁꯤ ꯍꯥꯏꯅ ꯉꯥꯏꯍꯥꯛꯇꯪꯗꯨꯒ ꯈꯜꯂꯝꯗꯣꯏꯗꯣ ꯅꯠꯇ꯭ꯔꯅꯦ? ꯑꯩ ꯁꯤꯒ ꯂꯥꯛꯆꯔꯝꯗ꯭ꯔꯁꯨ ꯐꯕꯅꯤ ꯀꯥꯏꯅ ꯑꯗꯨ ꯃꯇꯥꯡꯐꯥꯎ ꯌꯧꯔꯝꯒꯅꯤ ꯍꯥꯏꯕ ꯅꯠꯇ꯭ꯔꯅꯦ? ꯄ꯭ꯔꯦꯡꯗꯣ ꯂꯣꯏꯔꯀꯥꯟꯗ ꯑꯩꯅ ꯍꯪꯉꯤꯕꯅꯦ ꯈꯪꯕ꯭ꯔꯥ, "ꯅꯪ ꯌꯨꯝꯗ ꯆꯠꯂꯒꯦ ꯍꯥꯏꯅ ꯈꯟꯕ꯭ꯔꯥ?" ꯍꯥꯏꯅ ꯍꯥꯏꯕ꯫ ꯑꯗꯣ ꯃꯥ ꯍꯥꯏꯕ ꯈꯜꯂꯤꯅꯦ ꯍꯥꯏꯌꯦ, ꯃꯥ ꯑꯇꯩ ꯄꯩꯁꯥ ꯂꯩ ꯂꯩꯇꯕ ꯈꯪꯗꯦ, ꯃꯥ ꯍꯧꯖꯤꯛꯃꯛ ꯌꯨꯝ ꯆꯠꯂꯒꯦ ꯍꯥꯏꯅ ꯈꯜꯂꯕꯅꯦ ꯍꯥꯏꯅ ꯍꯥꯏꯔꯤꯕ ꯈꯪꯕ꯭ꯔꯥ? ꯑꯗꯣ ꯅꯣꯛꯅꯤꯡꯗ꯭ꯔꯥ? ꯊꯤꯡꯒꯨꯖꯝ ꯅꯤꯔꯃꯂꯥ ꯗꯦꯕꯤ, "ꯑꯩꯐꯥꯎ ꯀꯞꯄꯦ, ꯌꯥꯝ ꯅꯨꯡꯁꯤꯌꯦ ꯅꯣꯏ ꯆꯦꯒꯤ ꯃꯆꯥꯅꯨꯄꯤꯗꯣ" ꯍꯥꯏ꯫ Thank you, ꯅꯨꯡꯁꯤꯕꯅꯤ, ꯌꯥꯝ ꯆꯝꯖꯕꯅꯤ꯫ ꯑꯗꯒꯤ ꯁꯕꯤꯔ ꯑꯍꯃꯗ, "ꯆꯦꯒꯤ ꯅꯨꯄꯥꯗ ꯑꯣꯏꯅ ꯄ꯭ꯔꯦꯡ ꯇꯧꯔꯛꯑꯣ" ꯍꯥꯏꯌꯦ꯫ ꯍꯣꯏ, ꯁꯣꯏꯗꯅꯃꯛꯀꯤ ꯇꯧꯔꯛꯀꯅꯤ, ꯃꯉꯣꯟꯗ ꯄ꯭ꯔꯦꯡ ꯇꯧꯔꯛꯀꯅꯤ꯫ ꯑꯩ ꯀꯔꯝꯕ ꯃꯇꯥꯡꯗ ꯄ꯭ꯔꯦꯡ ꯇꯧꯗꯣꯏꯅꯣ ꯈꯪꯗꯅ ꯂꯩꯔꯦꯕ꯫ ꯑꯗꯨꯝ ꯈꯜꯂꯤꯅꯤ, ꯄ꯭ꯔꯦꯡ ꯑꯃꯗꯤ ꯇꯧꯒꯦ ꯍꯥꯏꯅ ꯈꯜꯂꯤꯅꯤ, ꯑꯗꯣ ꯈꯪꯗꯦ ꯀꯔꯝꯕ ꯃꯇꯥꯡꯗ ꯑꯣꯏꯗꯣꯏꯅꯣ ꯈꯪꯗ꯭ꯔꯦ꯫ ꯑꯗꯩ ꯑꯦꯡꯒꯜꯁ ꯐꯦꯛꯅ "ꯁꯥꯎꯔꯦ ꯑꯉꯥꯡꯗꯣ" ꯍꯥꯏꯌꯦ꯫ ꯁꯥꯎꯕꯕꯨꯗꯤ ꯃꯥ ꯁꯥꯎꯕ ꯍꯩꯇꯦ, ꯑꯗꯨꯃꯛꯄꯨ ꯍꯣꯏ, ꯉꯥꯏꯍꯥꯛꯇꯪꯗꯨꯒ ꯈꯤꯇꯪꯗꯤ ꯁꯥꯎꯅꯤꯡꯕ ꯐꯥꯎꯔꯝꯒꯅꯦꯕ꯫ ꯑꯗꯒꯤ ꯑꯅꯨ ꯁꯤꯡꯍ, "ꯅꯨꯡꯉꯥꯏꯕꯤꯗꯦ"꯫ ꯍꯣꯏ ꯆꯦ, ꯅꯨꯡꯉꯥꯏꯕꯤꯗꯦ, ꯅꯨꯡꯉꯥꯏꯇ꯭ꯔꯁꯨ ꯑꯗꯨꯝ ꯄ꯭ꯔꯦꯡꯅꯤꯅ, ꯄ꯭ꯔꯦꯡꯅꯤꯅ, ꯄ꯭ꯔꯦꯡ ꯍꯥꯏꯁꯤꯗꯤ ꯄꯨꯝꯅꯃꯛ ꯏꯆꯟꯗ ꯆꯟꯅꯩ, ꯏꯖꯥꯠꯇ ꯖꯥꯏꯗꯅꯀꯣ꯫ ꯑꯗꯒꯤ ꯀꯁꯥꯔ ꯄꯥꯈꯪ, "ꯄꯥꯞ ꯄꯨꯅꯤꯀꯣ ꯏꯇꯩꯃ ꯅꯪ", ꯃꯥ ꯍꯥꯏꯕ, ꯑꯩ ꯀꯩꯗꯧꯕꯩ ꯄꯥꯞ ꯄꯨꯗꯣꯏꯅꯣꯅꯦ? ꯀꯔꯤ ꯃꯔꯝꯒꯤ ꯄꯥꯞ ꯄꯨꯗꯣꯏꯅꯣꯕ? ꯏꯆꯥꯗ ꯉꯥꯡꯖꯕꯅꯦ, ꯑꯗꯣ ꯀꯩꯗꯧꯕꯩ ꯄꯥꯞ ꯄꯨꯗꯣꯏꯅꯣ? ꯀꯩꯁꯨ ꯄꯨꯅꯤꯡꯉꯥꯏ ꯂꯩꯇꯦ꯫ "ꯄ꯭ꯔꯦꯡꯗ ꯑꯉꯥꯡ ꯂꯣꯏ ꯀꯞꯄꯅꯦ, ꯀꯞꯄꯦꯅꯦ꯫ ꯇꯥꯃꯣ ꯄ꯭ꯔꯤꯇꯝꯗꯣ ꯁꯥꯎꯅꯨ ꯈꯔ ꯍꯥꯏꯕꯤꯌꯨꯀꯣ, ꯏꯇꯩꯃꯅ ꯈꯔ ꯁꯥꯎꯅꯤꯡꯕ ꯃꯥꯜꯂꯦ꯫ ꯃꯥ ꯑꯩꯉꯣꯟꯗ", ꯃꯥ ꯀꯩꯁꯨ ꯁꯥꯎꯗꯦ, ꯑꯩꯒꯤ ꯅꯨꯄꯥꯁꯨ ꯀꯩꯁꯨ ꯁꯥꯎꯕꯒ ꯀꯩꯁꯨ ꯈꯪꯗꯦ꯫ ꯃꯥ ꯁꯥꯎꯖꯗꯦ, ꯀꯩꯁꯨꯝ ꯈꯟꯖꯗꯦ꯫ ꯅꯍꯥꯟꯒꯤ, ꯀꯩ ꯍꯥꯏꯒꯅꯤ, ꯍꯪꯒꯥꯝꯄꯥꯟ ꯃꯆꯨꯒꯤ ꯃꯇꯥꯡꯒꯤꯗꯣ ꯑꯣꯏꯔꯝꯒꯅꯦꯕ ꯃꯥ ꯍꯥꯏꯁꯦ꯫ ꯑꯗꯣ ꯀꯩꯁꯨꯝ ꯁꯥꯎꯗꯦ, ꯃꯥ ꯀꯩꯁꯨꯝ ꯑꯗꯨꯒꯤ ꯃꯔꯝꯗ ꯈꯟꯕ ꯐꯥꯎ ꯈꯟꯗꯦꯕ, ꯀꯩꯁꯨꯝ ꯁꯥꯎꯕꯒ ꯂꯩꯇꯦ ꯃꯥ꯫ ꯊꯣꯏ ꯁꯤꯅꯥꯝ ꯕ꯭ꯂꯣꯛꯅ "ꯀꯞꯄꯨ ꯀꯞꯇꯦꯕꯣ, ꯑꯩ ꯑꯣꯏꯗꯤ ꯑꯣ ꯍꯣꯡ ꯀꯞꯅꯤꯕꯣ, ꯑꯗꯨꯃꯥꯏꯅꯒ ꯑꯩꯉꯣꯟꯗ ꯇꯧꯔꯗꯤ" ꯍꯥꯏꯅ ꯍꯥꯏꯕꯀꯣ꯫ ꯑꯩꯉꯣꯟꯗ ꯑꯣꯏꯔꯁꯨ ꯀꯞꯀꯅꯤ ꯅꯠꯇ꯭ꯔꯅꯦ? ꯑꯗꯨꯅꯦ, ꯑꯗꯣ ꯅꯨꯡꯉꯥꯏꯇꯦꯕꯨ, ꯑꯉꯥꯡꯁꯦ ꯅꯨꯡꯁꯤꯕꯅ ꯌꯥꯝ ꯅꯨꯡꯁꯤꯕꯅꯦ꯫ ꯍꯦꯝꯂꯇꯥ ꯔꯕꯤ ꯂꯥꯏꯐꯁ꯭ꯇꯥꯏꯜ, ꯃꯈꯣꯡꯅ ꯆꯠꯀꯅꯤ ꯍꯥꯏꯔꯤꯌꯦ, ꯁꯣ ꯁ꯭ꯋꯤꯠ ꯑꯦ꯫ ꯃꯥ ꯄꯩꯁꯥꯗꯨꯗꯤ ꯑꯩꯉꯣꯟꯗ ꯄꯤꯊꯣꯔꯛꯑꯕꯅꯤꯅ, ꯑꯗꯨ ꯃꯥ ꯈꯣꯡꯅ ꯆꯠꯀꯅꯤ ꯍꯥꯏꯅ ꯈꯜꯂꯝꯃꯤꯅꯦꯕ꯫ ꯑꯗꯨꯅꯦ, ꯑꯗꯨ ꯇꯥꯕꯗ ꯃꯣꯏ ꯀꯀꯥꯁꯨ ꯐꯃꯨꯡꯗꯒꯤ ꯅꯣꯛꯈꯠꯂꯛꯑꯦꯕ꯫ ꯕꯤꯅꯣꯗ ꯂꯥꯏꯅ ꯑꯕꯨꯡꯉꯣꯁꯦ, ꯍꯣꯏ, ꯏꯆꯥꯅꯨꯄꯥꯅ ꯃꯆꯦꯅ ꯀꯞꯄ ꯎꯕꯗ ꯃꯌꯥ ꯁꯨꯃꯥꯏꯅ ꯀꯥꯈꯠꯂꯒ ꯍꯤꯒꯠꯅ ꯂꯩꯕꯗꯣ꯫ ꯌꯦꯡꯉꯨꯗꯣ꯫ ꯔꯦꯕꯤꯇꯥ ꯃꯅꯤꯄꯨꯔꯤ ꯆꯦꯅꯦꯜ, ꯑꯉꯥꯡꯗꯨꯅ ꯀꯞꯄꯤꯗꯣ ꯅꯨꯡꯉꯥꯏꯕꯤꯗꯦ ꯅꯪꯅ ꯇꯧꯔꯤꯗꯣ ꯑꯩ꯫ ꯑꯩꯁꯦ ꯌꯥꯝ ꯐꯠꯇꯦ ꯅꯠꯇ꯭ꯔꯥ? ꯕꯦꯕꯤ ꯕ꯭ꯂꯣꯛ ꯀꯤꯀꯤꯟꯅ ꯍꯥꯏꯔꯤꯕ, ꯍꯥꯎꯔꯅꯤ ꯁ꯭ꯇ꯭ꯔꯣꯕꯦꯔꯤꯁꯦ ꯏꯆꯦ, ꯑꯕꯨꯡꯉꯣꯅ ꯃꯨꯟꯅ ꯃꯨꯟꯅ ꯌꯦꯡꯈꯔꯦ꯫ ꯏꯆꯦꯅ ꯉꯥꯡꯕꯁꯦ ꯇꯥꯔꯒ ꯅꯨꯡꯉꯥꯏꯇꯦ ꯑꯕꯦꯝꯃ, ꯌꯥꯝ ꯅꯨꯡꯉꯥꯏꯔꯝꯂꯔꯣꯏꯌꯦ꯫ ꯍꯣꯏ, ꯌꯥꯝ ꯊꯤꯅ ꯅꯨꯡꯉꯥꯏꯇꯦꯕ꯫ ꯃꯣꯏ ꯊꯥꯁꯨ ꯊꯥꯖꯗꯦ ꯍꯥꯏꯕ, ꯈꯪꯕ꯭ꯔꯥ? ꯑꯗꯨꯅ ꯅꯣꯡꯉꯥꯜꯂꯛꯄꯗ ꯊꯤ ꯊꯤꯅ ꯉꯥꯡꯈꯠꯂꯛꯄꯗꯨꯒꯅꯦ, ꯑꯩ ꯏꯆꯥꯅꯨꯄꯤꯗꯤ ꯃꯣꯕꯥꯏꯜꯒ ꯀꯣꯏꯊꯤ ꯊꯤꯒꯠꯈ꯭ꯔꯦꯕ꯫ ꯑꯗꯣ ꯃꯥꯗꯤ ꯏꯔꯥꯡ ꯈꯪꯈ꯭ꯔꯦꯕ꯫ ꯅꯣꯏ ꯃꯃꯥꯅ ꯄꯤꯔꯝꯕ ꯂꯨꯄꯥ 50ꯗꯣ ꯄꯤꯔꯛꯑꯣ ꯍꯥꯏꯗꯣ, ꯑꯣꯏꯃꯥ, ꯑꯗꯨ ꯃꯇꯥꯡꯗꯣ ꯅꯠꯇ꯭ꯔꯥ? ꯅꯨꯡꯉꯥꯏꯇꯦ ꯅꯠꯇ꯭ꯔꯥ ꯇꯥꯕꯗ? ꯑꯗ ꯑꯗꯨꯒꯤ ꯚꯤꯗꯤꯑꯣꯗꯣ ꯄꯩꯁꯥꯗꯨꯒꯤ ꯃꯔꯝꯒꯤ ꯑꯣꯏꯅ ꯄꯨꯊꯣꯛꯄ ꯚꯤꯗꯤꯑꯣꯅꯦꯕ꯫ ꯑꯕꯦꯝꯃꯁꯦ ꯀꯞꯂꯦ, ꯏꯆꯦ ꯌꯥꯝ ꯅꯨꯡꯉꯥꯏꯇꯦ, ꯏꯆꯦ ꯑꯍꯥꯟꯕ ꯎꯔꯗꯤ ꯏꯆꯦ ꯅꯪ ꯁꯤ ꯇꯥꯔꯦ, ꯏꯆꯦ ꯑꯍꯟꯅ ꯎꯔꯗꯤ ꯏꯆꯦ ꯅꯪ ꯁꯤ ꯇꯥꯔꯦ꯫ ꯍꯣꯏ, ꯑꯁꯤꯒꯤ ꯃꯇꯥꯡꯁꯤꯒ ꯑꯩ ꯚꯤꯗꯤꯑꯣ ꯃꯆꯦꯠ ꯑꯃ ꯍꯥꯞꯆꯔꯝꯒꯦ, ꯁꯥꯏꯠꯇ ꯑꯗꯨꯝ ꯍꯥꯞꯆꯔꯝꯒꯦ꯫ ꯑꯗꯨꯝ ꯆꯤꯆꯦ ꯑꯍꯟꯅ ꯎꯔꯗꯤ ꯑꯩ ꯁꯤ ꯇꯥꯔꯦ꯫ ꯑꯗꯣ ꯑꯩꯅ ꯉꯁꯤ ꯚꯤꯗꯤꯑꯣ ꯍꯥꯞꯄꯤꯁꯦ ꯃꯌꯥꯝ ꯄꯨꯝꯅꯃꯛꯅ ꯌꯦꯡꯗ꯭ꯔꯦ, ꯑꯩꯈꯣꯏ ꯆꯤꯆꯦꯅ ꯍꯥꯟꯅ ꯌꯦꯡꯉꯝꯕꯁꯨ ꯌꯥꯏꯑꯕ, ꯈꯪꯕ꯭ꯔꯥ? ꯑꯗꯣ ꯑꯗꯨꯝ ꯌꯦꯡꯉꯦꯕ ꯑꯩꯈꯣꯏ ꯆꯤꯆꯦ ꯑꯩꯒꯤ ꯚꯤꯗꯤꯑꯣ ꯑꯗꯨꯝ ꯌꯦꯡꯉꯦ, ꯏꯕꯥꯅꯤ ꯌꯦꯡꯉꯦ, ꯁꯥꯎꯕ ꯃꯁꯛ ꯃꯥꯟꯕ ꯌꯦꯡꯉꯦꯕ꯫ ꯑꯗꯣ ꯑꯗꯨꯝ ꯅꯣꯡꯉꯥꯜꯂꯒ ꯍꯥꯏꯗꯤ ꯅꯨꯃꯤꯠ ꯅꯤꯅꯤ ꯃꯇꯨꯡꯗ ꯆꯤꯆꯦ ꯂꯥꯛꯏꯗꯅꯀꯣ, ꯑꯗꯨꯗ ꯑꯩꯅ ꯆꯤꯆꯦꯗ ꯏꯆꯥꯅꯨꯄꯤꯅꯅꯦ ꯑꯩꯒꯤꯅꯦ ꯍꯥꯏꯅ ꯄꯣꯔꯛꯏꯕ ꯁꯦ, ꯑꯩꯒꯤ ꯁꯔꯨꯛꯅꯦ ꯄꯨꯕꯤꯔꯛꯏꯕ, ꯑꯗꯨꯒ ꯃꯥ ꯃꯊꯣꯟꯗ ꯆꯥꯊꯣꯛ ꯑꯩꯒ ꯄꯥꯔꯀꯥꯟꯗꯅꯦ ꯑꯩꯅ ꯆꯤꯆꯦꯗ ꯍꯥꯏꯕ, ꯆꯤꯆꯦꯁꯦ ꯃꯤꯅ ꯁꯥꯎꯔꯦ ꯍꯥꯏꯗꯣ ꯅꯪ ꯁꯥꯎꯕ꯭ꯔꯅꯦ ꯍꯥꯏꯕ ꯃꯇꯥꯡꯗ, ꯑꯗꯨꯒꯤ ꯃꯇꯥꯡꯗ ꯚꯤꯗꯤꯑꯣ ꯃꯇꯦꯛ ꯑꯃ ꯍꯥꯞꯆꯔꯝꯒꯦꯕ꯫ ꯍꯥꯎꯕꯅꯤ ꯑꯁꯤꯒꯤ꯫ ꯏꯆꯦ ꯑꯍꯟꯅ ꯎꯔꯗꯤ ꯅꯪ ꯁꯤ ꯇꯥꯔꯦ꯫ ꯄ꯭ꯔꯦꯡ ꯁꯛꯁꯦꯁ ꯑꯣꯏꯔꯦ꯫ ꯑꯗꯨꯕꯨ ꯈꯤꯇꯪ ꯅꯨꯡꯉꯥꯏꯇꯦ, ꯏꯆꯦ ꯑꯕꯦꯝꯃꯁꯦ ꯌꯥꯝ ꯅꯨꯡꯉꯥꯏꯇꯕꯅ ꯀꯞꯈ꯭ꯔꯦ ꯍꯥꯏꯌꯦ꯫ ꯑꯗꯨꯅꯦ, ꯑꯩꯒꯤ ꯚꯤꯗꯤꯑꯣ ꯑꯁꯤ ꯌꯦꯡꯕꯤꯌꯨ꯫ ꯑꯦꯟ ꯔꯃꯦꯁ ꯕ꯭ꯂꯣꯛꯅ, ꯏꯆꯦ ꯂꯩꯁꯥꯕꯤ ꯃꯆꯥꯅꯤ, ꯏꯀꯥꯏꯅꯤ, ꯄ꯭ꯔꯦꯡꯅꯤ, ꯑꯗꯨꯑꯣꯏꯁꯨ ꯏꯀꯥꯏꯅꯤ꯫ ꯏꯆꯦ ꯏꯆꯟꯗꯣ ꯄꯤ ꯇꯥꯕ ꯎꯕꯗ ꯅꯨꯡꯉꯥꯏꯇꯕꯅ ꯅꯅꯥꯎꯅ ꯍꯥꯏꯔꯤ ꯍꯥꯏꯅꯗꯤ ꯁꯥꯎꯅꯨꯀꯣ ꯏꯆꯦ ꯍꯥꯏꯌꯦ꯫ ꯀꯩꯒꯤ ꯁꯥꯎꯗꯣꯏꯅꯣ? ꯑꯗꯣ ꯄ꯭ꯔꯦꯡꯗꯤ ꯄ꯭ꯔꯦꯡꯅꯤꯗꯅꯀꯣ, ꯀꯩꯁꯨ ꯅꯠꯇꯦ, ꯃꯥꯁꯨ ꯀꯩꯁꯨ ꯈꯟꯗꯦ꯫ ꯗ꯭ꯔꯦꯁꯀ ꯀꯝꯀꯥꯟ ꯈꯪꯗ꯭ꯔꯤꯅꯦ ꯂꯧꯅ꯫ ꯑꯕꯤꯅꯥꯁ ꯄꯄꯥꯒ ꯆꯠꯈꯤ ꯌꯨꯝꯗ꯫ ꯊꯣꯡ ꯑꯝꯇ ꯊꯤꯡꯖꯤꯜꯂꯨ꯫ ꯑꯗꯣ ꯃꯌꯥꯝ, ꯏꯆꯥꯅꯨꯄꯥꯒ ꯃꯄꯥꯒꯅꯦ ꯌꯨꯝꯗ ꯆꯠꯈꯤ ꯍꯥꯏꯕꯅꯦ꯫ ꯑꯗꯨ ꯑꯩ ꯃꯄꯥꯟꯗ ꯑꯗꯨꯝ ꯗ꯭ꯔꯦꯁ ꯆꯦꯟꯖ ꯇꯧꯔꯦ꯫ ꯀꯌꯥꯝ ꯀꯨꯏꯔꯒꯦ ꯂꯥꯛꯄ? ꯍꯧꯖꯤꯛꯇ꯫ ꯃꯄꯥꯒ ꯏꯆꯥꯅꯨꯄꯥꯒꯅꯦ ꯌꯨꯝꯗ ꯆꯠꯈꯤꯑꯕ, ꯑꯩꯈꯣꯏ ꯁꯨꯃꯥꯡ ꯄꯀꯥ ꯇꯧꯔꯤꯑꯕꯅꯦ꯫ ꯑꯗꯨꯒꯤꯗꯣ ꯌꯨꯝꯗ ꯆꯠꯈꯤꯕ, ꯄꯀꯥ ꯇꯧꯕꯒꯤ ꯆꯠꯈꯤꯕꯅꯦ꯫ ꯑꯗꯒꯤ ꯙꯅꯕꯤ ꯍꯨꯏꯗ꯭ꯔꯣꯝꯅ ꯍꯥꯏꯗꯣ, "ꯄ꯭ꯔꯦꯡ ꯈꯨꯇꯧ ꯐꯖꯕꯅ ꯂꯣꯏꯔꯦ, ꯏꯆꯥꯅꯨꯄꯤꯗꯨꯗꯤ ꯊꯃꯣꯏ ꯌꯥꯝ ꯁꯣꯛꯈ꯭ꯔꯦ" ꯍꯥꯏꯌꯦ꯫ ꯍꯣꯏ ꯏꯕꯨꯡ, ꯃꯥ ꯑꯍꯥꯟꯕꯗꯕꯨꯗꯤ ꯃꯥ ꯑꯗꯨꯝ ꯅꯨꯡꯉꯥꯏꯔꯨꯗ꯭ꯔꯦꯕꯀꯣ꯫ RK ꯀꯨꯂꯕꯇꯤ ꯁꯤꯡꯍ, "ꯌꯥꯝꯅ ꯅꯨꯡꯉꯥꯏꯌꯦ, thank you ꯅꯦꯅꯦ"꯫ ꯑꯗꯒꯤ ꯁꯥꯎ ꯃꯨꯕ꯭ꯔꯥꯡꯅ, "ꯁꯤꯁ ꯄ꯭ꯔꯦꯡꯗꯤ ꯌꯥꯝ ꯍꯩꯔꯦ, ꯀꯩꯕ, ꯈꯨꯅꯨꯡꯉꯥꯏ ꯑꯃ, well done, I really enjoyfully watch, keep it up" high. Thank you bro. ꯕ꯭ꯔꯣꯁꯦ ꯑꯇꯣꯞꯄ ꯖꯥꯇꯤꯅꯤ, ꯃꯩꯇꯩꯕꯨꯗꯤ ꯅꯠꯇꯦꯕ, ꯑꯗꯨ ꯑꯣꯏꯔꯒꯁꯨ ꯃꯩꯇꯩꯂꯣꯟ ꯐꯖꯅ ꯉꯥꯡꯕꯅꯦꯕ꯫ ꯑꯗꯨꯝ ꯃꯥꯒꯤ ꯚꯤꯗꯤꯑꯣ ꯑꯗꯨꯝ ꯌꯦꯡꯕꯤꯌꯨ꯫ ꯏꯔꯣꯟ ꯂꯣꯟꯕꯗ ꯑꯗꯨꯝ ꯑꯩ ꯍꯥꯏꯖꯔꯕꯅꯦ, ꯃꯥꯒꯤ ꯚꯤꯗꯤꯑꯣ ꯑꯗꯨꯝ ꯌꯦꯡꯕꯤꯌꯨ꯫ ꯀꯩ ꯍꯥꯏꯒꯅꯤ, ꯆꯤꯀꯦꯟꯗ ꯆꯥꯔꯁꯨꯅꯦ ꯆꯥꯅꯤꯡꯕ ꯐꯥꯎꯕꯅꯦꯕ, ꯃꯥꯅ ꯆꯥꯔꯤꯕ ꯈꯣꯠꯂꯤꯕꯗ ꯆꯥꯅꯤꯡꯕ ꯐꯥꯎꯕꯅꯦꯕ꯫ ꯑꯗꯣ ꯃꯌꯥꯝ, ꯑꯁꯤ ꯈꯛꯇꯪꯇꯅꯤ ꯑꯩꯒꯤ ꯚꯤꯗꯤꯑꯣꯁꯤꯗ ꯂꯥꯛꯄ ꯀꯃꯦꯟ ꯍꯥꯏꯕꯨ꯫ ꯀꯃꯦꯟ ꯌꯥꯝꯅꯀꯗꯤ ꯂꯥꯛꯇꯦ, ꯑꯗꯨꯝ ꯑꯁꯤ ꯈꯛꯇꯪꯇꯅꯦꯕ꯫ ꯑꯗꯣ ꯃꯌꯥꯝꯅ ꯑꯗꯨꯝ ꯅꯠꯇꯕ ꯋꯥꯈꯜ ꯈꯜꯂꯝꯕ ꯇꯥꯔꯒꯁꯨ ꯀꯩꯁꯨ ꯈꯟꯕꯤꯒꯅꯨ꯫ ꯑꯩ ꯀꯅꯥꯗꯁꯨ ꯄ꯭ꯔꯦꯡ ꯇꯧꯖꯕ ꯅꯠꯇꯦ, ꯏꯆꯥꯗ ꯄ꯭ꯔꯦꯡ ꯇꯧꯖꯕꯅꯤ꯫ ꯏꯆꯥꯗ ꯉꯥꯡꯕꯗꯗꯤ ꯑꯩ ꯀꯩꯁꯨ ꯑꯀꯥꯏꯕ ꯂꯩꯇꯕ꯭ꯔꯥ ꯍꯥꯏꯅ ꯈꯜꯂꯤ꯫ ꯑꯁꯤꯅꯤ ꯑꯩꯅ ꯃꯌꯥꯝꯗ ꯈꯪꯍꯟꯅꯤꯡꯕꯗꯤ꯫ ꯑꯗꯨꯒ ꯑꯩꯅ ꯑꯗꯨ ꯅꯨꯃꯤꯠꯇꯨꯒ ꯑꯩꯅ ꯉꯥꯡꯈꯤꯕ ꯋꯥꯍꯩꯁꯤꯡꯗꯣ ꯑꯩ ꯊꯃꯣꯏꯗꯒꯤꯅꯦ, ꯑꯩꯅ ꯃꯉꯣꯟꯗ ꯁꯥꯎꯅꯤꯡꯗꯅ ꯉꯥꯡꯕ ꯅꯠꯇꯦꯕ, ꯏꯆꯝ ꯆꯝꯅ ꯉꯥꯡꯖꯕꯅꯤ꯫ ꯑꯗꯣ ꯑꯉꯥꯡꯗꯨꯒꯤ ꯑꯗꯨꯝ, ꯀꯩ ꯍꯥꯏꯒꯅꯤ, ꯇꯁꯦꯡꯅ ꯍꯥꯏꯔꯒꯗꯤꯀꯣ, ꯄ꯭ꯔꯦꯡꯗꯨꯒꯤ ꯃꯇꯨꯡꯗꯁꯨ ꯑꯩꯈꯣꯏ ꯆꯤꯆꯦ ꯍꯣꯏ ꯑꯗꯨꯝ ꯂꯥꯛꯑꯝꯃꯦꯕ, ꯈꯪꯕ꯭ꯔꯥ? ꯑꯗꯨꯅꯤ ꯃꯌꯥꯝꯅ ꯑꯗꯨꯝ ꯆꯤꯆꯦ ꯍꯣꯏ ꯂꯥꯛꯑꯝꯃꯔꯣꯏ ꯀꯥꯏꯅ ꯈꯜꯂꯝꯕꯁꯨ ꯌꯥꯏꯑꯕ, ꯈꯪꯕ꯭ꯔꯥ? ꯂꯥꯛꯏꯗꯣ ꯑꯩꯈꯣꯏ ꯏꯆꯤꯟ ꯏꯅꯥꯎꯅꯤ, ꯀꯩꯗꯧꯕꯩ ꯀꯥꯏꯅꯗꯣꯏꯅꯣ, ꯅꯠꯇ꯭ꯔꯅꯦ? ꯂꯥꯛꯏ ꯑꯗꯨꯝ, ꯃꯣꯏꯁꯨ ꯈꯪꯉꯦꯕ ꯄ꯭ꯔꯦꯡꯅꯦ ꯍꯥꯏꯅ ꯍꯥꯏꯗꯣ, ꯃꯣꯏꯁꯨ ꯈꯪꯉꯤ꯫ ꯑꯗꯨꯅ ꯀꯩꯁꯨꯝ ꯑꯩꯈꯣꯏ ꯅꯨꯡꯉꯥꯏꯅꯗꯕ ꯂꯩꯇꯦ, ꯑꯩꯈꯣꯏ ꯌꯥꯝ ꯅꯨꯡꯁꯤꯅꯅ ꯂꯩꯖꯩ꯫ ꯑꯁꯤꯅꯤ ꯑꯩꯅ ꯃꯌꯥꯝꯗ ꯈꯪꯍꯟꯅꯤꯡꯕꯗꯤ꯫ ꯑꯗꯣ ꯚꯤꯗꯤꯑꯣꯁꯦ ꯁ꯭ꯋꯥꯏꯗ ꯑꯗꯨꯝ ꯂꯣꯏꯁꯤꯜꯂꯒꯦ, ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫